ꯑꯍꯥꯟꯕꯗ ꯃꯔꯨꯑꯣꯏꯕ ꯄꯥꯎ꯫ ꯗꯕꯜ ꯏꯟꯖꯤꯟꯒꯤ ꯂꯩꯉꯥꯛꯅ CSOꯁꯤꯡ ꯑꯃꯗꯤ ꯏꯃꯥ ꯏꯕꯦꯟꯁꯤꯡꯗ ꯏꯔꯥꯡ ꯑꯁꯤ ꯃꯥꯌꯣꯛꯅꯅꯕ ꯁꯤꯟꯅꯈ꯭ꯔꯕ꯭ꯔꯥ ꯍꯥꯏꯅ ꯄꯣꯂꯤꯇꯤꯀꯦꯜ ꯄꯥꯔꯇꯤ 10ꯒꯤ ꯂꯨꯆꯤꯡꯕꯁꯤꯡꯅ ꯍꯪꯂꯛꯂꯤ꯫ ꯑꯁꯥꯝ ꯔꯥꯏꯐꯜꯁꯅ ꯃꯤꯆꯝ ꯃꯤꯌꯥꯝꯗ ꯅꯣꯡꯃꯩꯅ ꯗꯥꯏꯔꯦꯛ ꯀꯥꯞꯄ ꯌꯥꯗꯦ, ꯃꯔꯥꯜ ꯂꯩꯕꯁꯤꯡꯒꯤ ꯃꯊꯛꯇ ꯑꯦꯛꯁꯟ ꯂꯧꯈꯠꯀꯗꯕꯅꯤ ꯍꯥꯏꯅ ꯁꯤꯇꯤꯖꯦꯟꯁ ꯐꯣꯔ ꯖꯁꯇꯤꯁꯅ ꯇꯛꯁꯤꯜꯂꯛꯂꯤ꯫ ꯃꯅꯤꯄꯨꯔꯗꯒꯤ ꯑꯁꯥꯝ ꯔꯥꯏꯐꯜꯁ ꯂꯧꯊꯣꯛꯍꯟꯅꯕ ꯏꯃꯥꯁꯤꯡꯅ ꯑꯀꯟꯕ ꯈꯣꯡꯖꯪ ꯆꯪꯁꯤꯟꯅꯕ ꯍꯣꯠꯅꯔꯒꯅꯤ ꯍꯥꯏꯅ ꯀꯣꯀꯣꯃꯤ ꯋꯤꯃꯦꯟ ꯋꯤꯡꯅ ꯐꯣꯡꯗꯣꯛꯈ꯭ꯔꯦ꯫ ꯅꯣꯔꯊ ꯏꯁ꯭ꯠ ꯋꯤꯟꯗꯣ TVꯅ ꯁꯟꯗꯣꯛꯆꯔꯤꯕ ꯅꯨꯃꯤꯗꯥꯡꯒꯤ ꯄꯥꯎ ꯃꯤꯠꯌꯦꯡ ꯇꯥꯕꯤꯔꯤꯕꯁꯤꯡꯕꯨ ꯆꯟ ꯃꯥꯏꯕꯝꯅ ꯈꯨꯔꯨꯝꯖꯔꯤ꯫ ꯍꯧꯖꯤꯛ ꯄꯥꯎ ꯁꯟꯗꯣꯛꯅ ꯄꯤꯖꯔꯤ꯫ ꯊꯥ 4 ꯍꯦꯟꯖꯤꯜꯂꯛꯂꯕ ꯃꯅꯤꯄꯨꯔꯒꯤ ꯏꯔꯥꯡ ꯑꯁꯤ ꯌꯦꯡꯗꯨꯅ ꯂꯩꯔꯤꯕꯁꯤ ꯗꯕꯜ ꯏꯟꯖꯤꯟꯒꯤ ꯂꯩꯉꯥꯛ ꯑꯁꯤꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯗꯤ ꯏꯃꯥ ꯏꯕꯦꯟꯁꯤꯡꯗ ꯂꯩꯉꯥꯛ ꯉꯥꯛꯄꯤꯔꯣ ꯍꯥꯏꯅ ꯁꯤꯟꯅꯈ꯭ꯔꯕꯔꯥ? ꯊꯕꯛ ꯇꯧꯕ ꯉꯝꯗ꯭ꯔꯕꯗꯤ ꯃꯤꯌꯥꯝꯗ ꯁꯔꯦꯟꯗꯔ ꯇꯧꯕꯤꯔꯣ ꯍꯥꯏꯅ ꯄꯣꯂꯤꯇꯤꯀꯦꯜ ꯄꯥꯔꯇꯤ 10ꯅ ꯐꯣꯡꯗꯣꯛꯈ꯭ꯔꯦ꯫ ꯉꯁꯤ ꯀꯣꯡꯒ꯭ꯔꯦꯁ ꯚꯕꯟꯗ ꯑꯣꯄꯣꯖꯤꯁꯟ ꯄꯣꯂꯤꯇꯤꯀꯦꯜ ꯄꯥꯔꯇꯤ 10ꯅ ꯁꯤꯟꯗꯨꯅ ꯄꯥꯡꯊꯣꯛꯈꯤꯕ ꯄꯥꯎꯒꯤ ꯃꯤꯐꯝꯗ ꯍꯥꯟꯅꯒꯤ ꯆꯤꯐ ꯃꯤꯅꯤꯁꯇꯔ ꯑꯃꯗꯤ CLP leader Okram ꯏꯕꯣꯕꯤꯅ ꯍꯥꯏ, ꯁꯨꯄ꯭ꯔꯤꯝ ꯀꯣꯔꯠꯀꯤ ꯑꯣꯕꯖꯔꯚꯦꯁꯟꯗ ꯃꯅꯤꯄꯨꯔꯗ ꯂꯣ ꯂꯩꯇ꯭ꯔꯦ ꯍꯥꯏꯕꯁꯤꯗ ꯂꯣꯏꯔꯕꯅꯤ꯫ ꯃꯁꯤꯗ ꯄꯥꯜꯂꯤꯕ BJP ꯂꯩꯉꯥꯛꯅ ꯃꯆꯥ ꯃꯁꯨ ꯈꯔ ꯅꯠꯇꯅ ꯅꯣꯔꯃꯦꯜꯁꯤꯗ ꯍꯟꯖꯤꯜꯂꯛꯂꯦ ꯍꯥꯏꯔꯤꯕ ꯑꯁꯤꯕꯨ ꯃꯤꯌꯥꯝꯗꯤ ꯀꯔꯤꯃꯠꯇ ꯈꯪꯂꯝꯂꯣꯏ ꯍꯥꯏꯅ ꯍꯥꯏꯔꯤꯕ꯭ꯔꯥ? ꯁ꯭ꯇꯦꯠ ꯂꯩꯉꯥꯛꯅ ꯂꯣ ꯑꯦꯟ ꯑꯣꯔꯗꯔ ꯃꯦꯟꯇꯦꯟ ꯇꯧꯕ, ꯃꯤꯌꯥꯝꯒꯤ ꯄꯨꯟꯁꯤ ꯑꯃꯗꯤ ꯂꯟ ꯊꯨꯝ ꯉꯥꯛ ꯁꯦꯟꯕ ꯍꯥꯏꯕꯁꯤ ꯁ꯭ꯇꯦꯠ ꯁꯕꯖꯦꯛꯅꯤ꯫ ꯊꯥ 4 ꯍꯦꯜꯂꯕ ꯏꯔꯥꯡ ꯑꯁꯤꯗ ꯃꯅꯤꯄꯨꯔ ꯂꯩꯉꯥꯛꯀꯤ ꯂꯩꯖꯔꯤꯕ ꯃꯦꯆꯤꯅꯔꯤꯁꯤꯡ ꯀꯗꯥꯏꯗ ꯁꯤꯖꯤꯟꯅꯈ꯭ꯔꯕꯒꯦ? ꯂꯥꯟ ꯊꯣꯛꯂꯤꯕ ꯃꯐꯝꯁꯤꯡꯗ ꯏꯃꯥ ꯏꯕꯦꯟꯁꯤꯡꯅ ꯇꯨꯝꯗ ꯆꯥꯗꯅ ꯀꯣꯏꯆꯦꯟ ꯆꯦꯜꯂꯤꯕ ꯑꯁꯤ BJP ꯂꯩꯉꯥꯛꯅ ꯃꯈꯣꯏꯗ ꯁꯤꯟꯅꯗꯨꯅ ꯇꯧꯍꯜꯂꯤꯕ꯭ꯔꯥ? ꯂꯩꯉꯥꯛꯅ ꯉꯥꯛꯄ ꯉꯝꯂꯣꯏꯗꯕ ꯑꯣꯏꯔꯕꯗꯤ ꯁꯔꯦꯟꯗꯔ ꯇꯧꯗꯨꯅ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯏꯃꯥ ꯏꯕꯦꯟꯁꯤꯡꯗ ꯁꯤꯟꯅꯕꯤꯔꯣ꯫ ꯃꯦꯝꯕꯔ ꯃꯉꯥ ꯂꯩꯕ ꯑꯣꯄꯣꯖꯤꯁꯟ ꯄꯥꯔꯇꯤꯅ ꯀꯔꯤꯁꯨ ꯇꯧꯕ ꯉꯝꯗ꯭ꯔꯦ, ꯉꯥꯡꯂꯕꯁꯨ ꯇꯥꯕꯤꯗꯦ꯫ ꯏꯕꯣꯕꯤꯅ ꯃꯈꯥ ꯇꯥꯅ ꯍꯥꯏ, ꯂꯣ ꯆꯠꯄ ꯂꯩꯕꯥꯛ ꯑꯃꯗ ꯐꯣꯡꯅ ꯗ꯭ꯔꯒ ꯂꯂꯣꯟꯕ, ꯄꯣꯄꯤ ꯊꯥꯕ ꯀꯌꯥꯕꯨ ꯊꯤꯡꯕ ꯍꯥꯏꯕꯁꯤ ꯂꯩꯉꯥꯛꯀꯤ ꯃꯊꯧ ꯅꯠꯇ꯭ꯔꯣ? ꯂꯥꯟ ꯑꯁꯤꯗ ꯑꯁꯥꯝ ꯔꯥꯏꯐꯜꯁꯅ ꯅꯥꯛ ꯅꯥꯏꯅ ꯊꯕꯛ ꯇꯧꯔꯤꯕꯁꯤ ꯊꯤꯡꯒꯗꯕꯅꯤ꯫ ꯃꯤꯅꯤꯁꯇ꯭ꯔꯤ ꯑꯣꯐ ꯍꯣꯝ ꯑꯦꯐꯤꯌꯔꯁ ꯑꯃꯤꯠ ꯁꯥꯍꯒꯤ ꯃꯈꯥꯗꯅꯤ AR ꯂꯩꯔꯤꯕꯁꯤ꯫ ꯊꯥ 4 ꯆꯠꯊꯔꯛꯂꯤꯕ ꯂꯥꯟ ꯑꯁꯤꯗ ꯌꯨꯅꯤꯐꯥꯏꯗ ꯀꯃꯥꯟ ꯑꯃꯗꯤ ꯍꯣꯝ ꯃꯤꯅꯤꯁꯇꯔꯅ ꯀꯔꯤ ꯌꯦꯡꯁꯤꯜꯂꯕꯒꯦ ꯍꯥꯏꯅ ꯍꯪꯂꯤ꯫ ꯍꯧꯖꯤꯛ ꯂꯩꯔꯤꯕ ꯁ꯭ꯇꯦꯠ ꯒꯚꯔꯟꯃꯦꯟꯠꯁꯦ ꯂꯣ ꯑꯦꯟ ꯑꯣꯔꯗꯔ ꯃꯦꯟꯇꯦꯟ ꯇꯧꯕ, ꯑꯗꯨꯒ ꯂꯥꯏꯐ ꯑꯦꯟ ꯄ꯭ꯔꯣꯄꯔꯇꯤ ꯄ꯭ꯔꯣꯇꯦꯛ ꯇꯧꯕ ꯍꯥꯏꯕꯁꯦ, ꯃꯁꯤ ꯑꯩꯈꯣꯏꯅ ꯑꯣꯄꯣꯖꯤꯁꯟꯅ ꯍꯥꯏꯖꯕ ꯅꯠꯇꯦ, ꯄ꯭ꯔꯖꯥꯁꯤꯡꯅ ꯍꯦꯟꯅ ꯈꯪꯕꯤꯔꯕꯅꯦ꯫ ꯁ꯭ꯇꯦꯠ ꯁꯕꯖꯦꯛꯅꯤ law and order, protection of life and property ꯍꯥꯏꯕꯁꯦ ꯁ꯭ꯇꯦꯠ ꯁꯕꯖꯦꯛꯅꯦꯕ꯫ ꯑꯗꯨꯅ ꯁ꯭ꯇꯦꯠ ꯒꯚꯔꯟꯃꯦꯟꯠꯁꯤꯅ ꯁ꯭ꯇꯦꯠꯀꯤ ꯁꯕꯖꯦꯛꯀꯤ ꯃꯣꯏ ꯄꯔꯚ꯭ꯌꯨꯒꯤ ꯃꯈꯥꯗ ꯂꯩꯕꯁꯤ ꯉꯁꯤ ꯐꯥꯎꯗ ꯊꯥ 4 ꯍꯦꯜꯂꯛꯑꯕꯁꯤ ꯀꯔꯤ ꯇꯧꯔꯤꯕꯅꯣ? ꯃꯁꯤ ꯑꯩꯈꯣꯏꯁꯨ ꯒ꯭ꯌꯥꯟ ꯇꯥꯗꯦ꯫ ꯃꯔꯨꯑꯣꯏꯅ ꯏꯃꯥ ꯏꯕꯦꯟꯁꯤꯡꯅ ꯑꯩꯈꯣꯏ ꯂꯥꯟ ꯆꯠꯂꯤꯕꯅꯤ, ꯂꯥꯟ ꯆꯠꯂꯤꯕꯅꯤ, ꯑꯣꯔ ꯅꯠꯇ꯭ꯔꯒ ꯃꯅꯤꯄꯨꯔ ꯀꯟꯅꯅꯕ ꯆꯠꯂꯤꯕꯅꯤ ꯍꯥꯏꯕꯁꯦ, ꯃꯁꯤ ꯊꯥ 4ꯔꯣꯝꯗ ꯏꯃꯥ ꯏꯕꯦꯟꯁꯤꯡꯅ ꯇꯨꯝꯗꯅ ꯆꯥꯗꯅ ꯑꯍꯤꯡ ꯌꯥꯔꯦꯛꯇꯅ ꯇꯧꯍꯜꯂꯤꯕꯁꯦ, ꯃꯁꯤ ꯁ꯭ꯇꯦꯠ ꯒꯚꯔꯟꯃꯦꯟꯠꯁꯤꯅ ꯀꯌꯥ ꯌꯥꯝꯅ ꯀꯨꯏꯅ ꯇꯧꯍꯟꯈꯤꯒꯗꯧꯔꯤꯅꯣꯕ? ꯏꯃꯥ ꯏꯕꯦꯟꯁꯤꯡ ꯑꯣꯔ ꯅꯠꯇ꯭ꯔꯒ ꯁꯤꯚꯤꯜ ꯁꯣꯁꯥꯏꯇꯤ ꯑꯣꯔꯒꯅꯥꯏꯖꯦꯁꯟꯗ ꯃꯅꯤꯄꯨꯔꯒꯤ ꯚꯥꯔ, ꯃꯅꯤꯄꯨꯔꯒꯤ ꯂꯩꯉꯥꯛꯄꯒꯤꯁꯤ ꯃꯣꯏꯗ ꯄꯨꯔꯥ ꯁꯤꯟꯅꯈ꯭ꯔꯕ ꯖꯥꯠꯂꯥ? ꯃꯣꯏ ꯑꯁꯥꯝ ꯔꯥꯏꯐꯜ ꯊꯕꯛ ꯑꯝꯇ ꯂꯩꯇꯦ꯫ ꯏꯟꯇꯔꯅꯦꯁꯅꯦꯜ ꯕꯥꯎꯟꯗꯔꯤꯁꯤ ꯅꯣꯏꯅ ꯉꯥꯛꯀꯗꯕꯅꯦꯅ ꯊꯝꯃꯤꯅꯦꯕ꯫ ꯑꯁꯨꯛ ꯂꯨꯕ ꯑꯣꯔꯒꯅꯥꯏꯖꯦꯁꯟꯁꯦ ꯁꯤꯅ ꯏꯟꯇꯔꯅꯦꯁꯅꯦꯜ ꯕꯣꯔꯗꯔꯁꯤꯗꯩꯗ ꯉꯥꯛꯄꯁꯤꯗ ꯃꯄꯥꯟꯒꯤ ꯑꯥꯏꯟꯅ ꯌꯥꯗꯕ ꯆꯪꯉꯛꯄ ꯅꯠꯇꯕ, ꯃꯅꯤꯄꯨꯔꯗ ꯂꯩꯔꯤꯕꯁꯤꯗꯩꯗ ꯏꯝꯄꯥꯔꯁꯤꯌꯦꯜ ꯑꯣꯏꯅ ꯇꯧꯗꯗꯅ ꯄꯥꯔꯁꯤꯌꯦꯜ ꯑꯣꯏꯅ ꯃꯤꯆꯪ ꯅꯥꯏꯅ ꯇꯧꯔꯒꯗꯤ ꯁ꯭ꯇꯦꯠ ꯒꯚꯔꯟꯃꯦꯟꯠꯁꯤꯅ ꯀꯔꯤ ꯌꯦꯡꯉꯒ ꯂꯩꯕꯤꯔꯤꯕꯅꯣꯕ? ꯃꯁꯤꯅꯦꯕ ꯈ꯭ꯋꯥꯏꯗꯒꯤ ꯃꯔꯨ ꯑꯣꯏꯕꯁꯦ꯫ ꯑꯗꯨ ꯃꯁꯤ ꯑꯁꯥꯝ ꯔꯥꯏꯐꯜꯅ ꯌꯥꯝꯅ ꯑꯦꯛꯁꯦꯁꯦꯁ ꯑꯣꯏꯕ, ꯇꯧꯐꯝ ꯊꯣꯛꯇꯕ, ꯃꯤ ꯍꯥꯠꯄ ꯑꯣꯔ ꯅꯠꯇ꯭ꯔꯒꯅ ꯃꯌꯥꯝ ꯐꯨꯕ ꯆꯩꯗꯅ ꯇꯣꯔꯆꯔ ꯇꯧꯕꯁꯤꯗꯤ ꯑꯩꯈꯣꯏ ꯄꯣꯂꯤꯇꯤꯀꯦꯜ ꯄꯥꯔꯇꯤ 10ꯗꯒꯤ ꯃꯔꯨꯑꯣꯏꯅ ꯁꯦꯟꯇ꯭ꯔꯦꯜꯒꯤ ꯑꯣꯔꯒꯅꯥꯏꯖꯦꯁꯟ ꯑꯃꯅ ꯃꯗꯨ ꯇꯧꯔꯝꯕ ꯇꯥꯔꯕꯗꯤ ꯁ꯭ꯇ꯭ꯔꯣꯡꯒꯦꯁ ꯇꯥꯔꯝꯗ ꯑꯩꯈꯣꯏ ꯀꯟꯗꯦꯝ ꯇꯧꯋꯦꯕ꯫ ꯄꯥꯎꯒꯤ ꯃꯤꯐꯝ ꯑꯗꯨꯗ CPIꯒꯤ ꯁ꯭ꯇꯦꯠ ꯁꯦꯀ꯭ꯔꯦꯇꯔꯤ L ꯁꯣꯇꯤꯟ ꯀꯨꯃꯥꯔꯅ ꯍꯥꯏ, ꯃ꯭ꯌꯥꯟꯃꯥꯔꯗꯒꯤ ꯅꯤꯌꯣꯝ ꯂꯥꯟꯅ ꯆꯪꯁꯤꯜꯂꯛꯂꯤꯕ ꯀꯨꯀꯤ ꯇꯦꯔꯣꯔꯤꯁꯠꯁꯤꯡꯅ ꯁꯨ ꯑꯦꯒ꯭ꯔꯤꯃꯦꯟꯠ ꯆꯠꯅꯔꯕ ꯐꯥꯎꯕꯗ ꯈꯨꯠꯂꯥꯏ ꯄꯥꯏꯗꯨꯅ ꯃꯤꯆꯝ ꯃꯤꯌꯥꯝꯗ ꯑꯣꯟꯁꯤꯟꯗꯨꯅ ꯅꯣꯡꯃꯩ ꯀꯥꯞꯂꯤꯕ ꯑꯁꯤꯗ ꯌꯨꯅꯤꯌꯟ ꯍꯣꯝ ꯃꯤꯅꯤꯁꯇꯔꯅ ꯋꯥꯍꯩ ꯑꯃꯠꯇ ꯍꯥꯏꯗꯕ ꯑꯁꯤꯕꯨ ꯃꯅꯤꯄꯨꯔꯒꯤ ꯃꯤꯌꯥꯝ ꯑꯁꯤ ꯁꯤꯖꯈ꯭ꯔꯣ ꯍꯥꯏꯕ꯭ꯔꯥ ꯍꯥꯏꯅ ꯍꯪꯂꯛꯂꯤ꯫ ꯑꯁꯥꯝ ꯔꯥꯏꯐꯜꯒꯤ ꯃꯊꯛꯇ ꯉꯁꯤꯒꯤ ꯄꯥꯜꯂꯤꯕ ꯂꯩꯉꯥꯛ ꯑꯁꯤꯒꯤ ꯀꯦꯕꯤꯅꯦꯠꯅ ꯌꯥꯝꯅ ꯀꯟꯗꯦꯝ ꯇꯧꯏꯒ ꯍꯥꯏꯕ, ꯌꯥꯝꯅ ꯃꯥꯔꯒ ꯋꯥꯍꯩ ꯈꯔ ꯍꯥꯏꯕ, ꯄ꯭ꯔꯖꯥꯅ ꯁꯥꯎꯗꯅꯕ ꯈꯔ ꯇꯥꯠ ꯄꯥꯠ ꯈꯔ ꯇꯧꯕ ꯃꯗꯨꯅ ꯌꯥꯔꯣꯏ꯫ ꯈꯨꯗꯛꯇ ꯖꯨꯗꯤꯁꯤꯌꯦꯜ ꯏꯟꯀ꯭ꯋꯥꯔꯤ ꯇꯧꯅꯕꯒꯤ ꯊꯕꯛ, ꯑꯁꯥꯝ ꯔꯥꯏꯐꯜꯁꯤꯡꯒꯤ ꯃꯅꯨꯡꯗ ꯅꯣꯡꯃꯩ ꯀꯥꯞꯇꯨꯅ ꯃꯤ ꯍꯥꯠꯂꯤꯕ ꯀꯥꯡꯕꯨꯁꯤꯡ ꯐꯥꯔꯒ ꯗꯟꯗꯤ ꯄꯤꯅꯕꯒꯤ ꯊꯕꯛ, ꯑꯗꯨꯒ ꯂꯣꯏꯅꯅ ꯀꯦꯟꯗ꯭ꯔꯒꯤ ꯍꯣꯝ ꯃꯤꯅꯤꯁꯇ꯭ꯔꯤꯒꯤ ꯃꯈꯥꯗ ꯂꯩꯔꯤꯕ ꯑꯁꯥꯝ ꯔꯥꯏꯐꯜ ꯑꯁꯦ ꯈꯨꯗꯛꯇ ꯂꯧꯊꯣꯛꯍꯟꯅꯕꯒꯤ ꯑꯀꯟꯕ ꯄ꯭ꯔꯦꯁꯔ ꯁ꯭ꯇꯦꯠ ꯂꯩꯉꯥꯛꯅ ꯋꯥꯔꯦꯞ ꯂꯧꯔꯒ ꯄꯤꯒꯗꯕ꯫ ꯚꯥꯔꯠ ꯂꯩꯉꯥꯛꯅ ꯊꯥꯔꯛꯏꯕ ꯂꯥꯟꯃꯤ 60,000, ꯍꯥꯟꯅ ꯂꯩꯔꯝꯃꯕ ꯑꯁꯥꯝ ꯔꯥꯏꯐꯜꯁ, ꯃꯣꯏꯒ ꯀꯨꯀꯤ ꯅꯥꯔꯀꯣ ꯇꯦꯔꯣꯔꯤꯁ ꯀꯥꯡꯕꯨꯁꯤꯡꯒ ꯂꯧꯇꯨꯅꯔꯀꯥꯟꯗ ꯂꯥꯟꯗꯥꯕꯒꯤ ꯐꯤꯕꯝꯗ ꯆꯪꯁꯤꯜꯂꯛꯑꯦ꯫ ꯚꯥꯔꯠꯀꯤ ꯄ꯭ꯔꯥꯏꯝ ꯃꯤꯅꯤꯁꯇꯔꯃꯛꯁꯨ ꯑꯩꯈꯣꯏꯒꯤ ꯃꯤꯆꯪꯗ ꯂꯩꯇꯦ, ꯍꯣꯝ ꯃꯤꯅꯤꯁꯇꯔꯁꯨ ꯑꯩꯈꯣꯏꯒꯤ ꯃꯤꯆꯪꯗ ꯂꯩꯇꯦ꯫ ꯍꯧꯖꯤꯛ ꯆꯠꯊꯔꯤꯕ ꯊꯥ 4ꯒꯤ ꯂꯥꯟꯐꯝꯁꯤꯗ ꯍꯣꯝ ꯃꯤꯅꯤꯁꯇꯔꯒ ꯀꯨꯀꯤ ꯂꯥꯜꯍꯧꯂꯨꯞ ꯀꯥꯡꯕꯨꯒꯤ ꯒ꯭ꯔꯨꯞꯁꯤꯡꯒ ꯀꯌꯥꯔꯛ ꯍꯟꯅ ꯎꯅꯈ꯭ꯔꯦꯕ꯫ ꯆꯥꯔꯇꯔ ꯐ꯭ꯂꯥꯏꯠ ꯊꯥꯔꯛꯇꯅ ꯗꯦꯜꯂꯤꯗ ꯀꯧꯔꯀꯥꯟꯗ ꯐꯝꯃꯤꯟꯅꯈ꯭ꯔꯦ꯫ ꯁꯤꯕꯨ ꯍꯧꯅꯕ ꯊꯕꯛꯂꯣ? ꯂꯥꯟ ꯇꯧꯅ ꯇꯧꯅꯅ ꯑꯗꯨꯒꯨꯝꯕ ꯂꯥꯟ ꯇꯧꯔꯤꯕ ꯀꯥꯡꯕꯨꯁꯤꯡꯒ ꯐꯝꯃꯤꯟꯅꯕ ꯚꯥꯔꯠ ꯁꯔꯀꯥꯔ, ꯚꯥꯔꯠꯀꯤ ꯍꯣꯝ ꯃꯤꯅꯤꯁꯇꯔ, ꯁꯤ ꯇꯧꯐꯝ ꯁꯨꯡꯊꯣꯛ ꯊꯣꯛꯇꯦ꯫ ꯄꯂꯦꯜꯗ ꯑꯁꯥꯝ ꯔꯥꯏꯐꯜꯁ ꯄꯔꯁꯅꯦꯜꯁꯤꯡꯅ ꯃꯤꯆꯝ ꯃꯤꯌꯥꯝꯗ ꯑꯣꯟꯁꯤꯟꯗꯨꯅ ꯅꯣꯡꯃꯩꯅ ꯗꯥꯏꯔꯦꯛ ꯀꯥꯞꯇꯨꯅ ꯃꯤ ꯍꯥꯠꯄ ꯑꯃꯗꯤ ꯃꯤꯑꯣꯏ ꯀꯌꯥ ꯁꯣꯛꯍꯟꯕ ꯍꯥꯏꯕꯁꯤ ꯂꯣꯅ ꯌꯥꯗꯦ꯫ ꯑꯁꯤꯒꯨꯝꯕ ꯀꯥ ꯍꯦꯟꯕ ꯊꯧꯑꯣꯡ ꯆꯠꯊꯔꯤꯕ ARꯒꯤ ꯊꯧꯑꯣꯡ ꯑꯁꯤꯗ ꯁ꯭ꯇꯦꯠ ꯑꯁꯤꯒꯤ ꯃꯄꯨ ꯑꯣꯏꯔꯤꯕ ꯁ꯭ꯇꯦꯠ ꯀꯦꯕꯤꯅꯦꯠꯅ ꯈꯨꯗꯛꯇ ꯑꯦꯛꯁꯟ ꯂꯧꯈꯠꯄꯒꯤ ꯃꯍꯨꯠꯇ ꯀꯟꯗꯦꯝ ꯇꯧꯏ ꯍꯥꯏꯕꯁꯤ ꯆꯩꯁꯤꯒꯤ ꯑꯣꯏꯅ ꯈ꯭ꯋꯥꯏꯗꯒꯤ ꯅꯣꯛꯅꯤꯡꯕ ꯃꯈꯜꯒꯤ ꯐꯥꯒꯤ ꯑꯃꯅꯤ ꯍꯥꯏꯅ ꯁꯤꯇꯤꯖꯦꯟꯁ ꯐꯣꯔ ꯖꯁꯇꯤꯁ ꯃꯅꯤꯄꯨꯔꯒꯤ ꯆꯦꯌꯔꯄꯔꯁꯟ ꯈꯥꯏꯗꯦꯝ ꯃꯅꯤꯅ ꯍꯥꯏꯈ꯭ꯔꯦ꯫ ꯁꯤꯇꯤꯖꯦꯟꯁ ꯐꯣꯔ ꯖꯁꯇꯤꯁ ꯃꯅꯤꯄꯨꯔꯅ ꯁꯤꯟꯗꯨꯅ ꯉꯁꯤ ꯄ꯭ꯔꯦꯁ ꯀ꯭ꯂꯕꯇ ꯄꯥꯡꯊꯣꯛꯈꯤꯕ ꯄ꯭ꯔꯦꯁ ꯀꯟꯐꯔꯦꯟꯁ ꯑꯃꯗ ꯈꯥꯏꯗꯦꯝ ꯃꯅꯤꯅ ꯍꯥꯏ, ꯁ꯭ꯇꯦꯠ ꯀꯦꯕꯤꯅꯦꯠ ꯍꯥꯏꯕꯁꯤ ꯃꯅꯤꯄꯨꯔ ꯁ꯭ꯇꯦꯠꯀꯤ ꯃꯄꯨꯅꯤ, ꯑꯗꯨꯕꯨ ꯁ꯭ꯇꯦꯠ ꯑꯁꯤꯒꯤ ꯃꯄꯨ ꯑꯣꯏꯔꯤꯕ ꯀꯦꯕꯤꯅꯦꯠ ꯃꯤꯐꯝꯅ ꯊꯣꯛꯈ꯭ꯔꯤꯕ ꯊꯧꯗꯣꯛ ꯑꯗꯨꯒꯤ ꯖꯨꯗꯤꯁꯤꯌꯦꯜ ꯏꯟꯀ꯭ꯋꯥꯔꯤ ꯑꯃ ꯆꯠꯊꯅꯕ ꯊꯕꯛ ꯂꯧꯈꯠꯄ, FIR ꯄꯥꯟꯗꯨꯅ ꯊꯧꯗꯣꯛ ꯑꯗꯨꯒꯤ ꯃꯔꯤꯛ ꯆꯨꯝꯕ ꯔꯤꯄꯣꯔꯠ ꯍꯣꯝ ꯃꯤꯅꯤꯁꯇꯔꯗ ꯊꯥꯕꯒꯤ ꯃꯍꯨꯠꯇ ꯀꯟꯗꯦꯝ ꯇꯧꯏ ꯍꯥꯏꯕꯁꯤ ꯈ꯭ꯋꯥꯏꯗꯒꯤ ꯅꯣꯛꯅꯤꯡꯕ ꯐꯥꯒꯤ ꯑꯃꯅꯤ꯫ ꯊꯧꯗꯣꯛ ꯑꯁꯤꯒ ꯃꯔꯤ ꯂꯩꯅꯅ ꯁꯤꯇꯤꯖꯦꯟꯁ ꯐꯣꯔ ꯖꯁꯇꯤꯁ ꯃꯅꯤꯄꯨꯔꯅ ꯃꯅꯤꯄꯨꯔ ꯍꯥꯏ ꯀꯣꯔꯠꯇ PIL ꯑꯃ ꯊꯥꯔꯒꯅꯤ꯫ ꯃꯍꯥꯛꯅ ꯍꯥꯏ, ꯁꯨꯄ꯭ꯔꯤꯝ ꯀꯣꯔꯠꯅ ꯃꯅꯤꯄꯨꯔ ꯑꯁꯤ ꯔꯨꯜ ꯑꯣꯐ ꯂꯣ ꯂꯩꯇꯕ, ꯂꯣ ꯆꯠꯅꯗꯕ ꯁ꯭ꯇꯦꯠ ꯑꯃꯅꯤ ꯍꯥꯏꯈ꯭ꯔꯕꯅꯤ꯫ ꯁ꯭ꯇꯦꯠ ꯑꯁꯤꯗ ꯑꯥꯔꯇꯤꯀꯜ 355 ꯆꯠꯅꯗꯦ ꯍꯥꯏꯔꯕꯁꯨ, ꯑꯥꯔꯇꯤꯀꯜ ꯑꯁꯤꯒꯤ ꯑꯣꯏꯐꯝ ꯊꯣꯛꯄ ꯁꯦꯟꯇ꯭ꯔꯦꯜ ꯄ꯭ꯔꯣꯁꯦꯁ ꯀꯌꯥ ꯆꯠꯊꯗꯨꯅ ꯄꯦꯔꯥꯃꯤꯂꯤꯇꯔꯤ ꯀꯝꯄꯅꯤ ꯀꯌꯥ ꯊꯥꯖꯤꯜꯂꯛꯄ ꯂꯦꯞꯇ꯭ꯔꯤ꯫ ꯀꯟꯁꯇꯤꯇ꯭ꯌꯨꯁꯟꯒꯤ 7 ꯁꯦꯗꯨꯜꯗ ꯁ꯭ꯇꯦꯠ ꯂꯩꯉꯥꯛꯅ ꯂꯣ ꯑꯦꯟ ꯑꯣꯔꯗꯔ ꯉꯥꯛꯄ ꯉꯝꯗ꯭ꯔꯕꯗꯤ ꯁꯦꯟꯇ꯭ꯔꯦꯜ ꯐꯣꯔꯁ ꯀꯌꯥ ꯁꯤꯖꯤꯟꯅꯗꯨꯅ ꯂꯩꯉꯥꯛꯄ ꯌꯥꯏ ꯍꯥꯏꯕ ꯂꯩꯔꯕꯁꯨ, ꯃꯅꯤꯄꯨꯔꯒꯤ ꯂꯣ ꯑꯦꯟ ꯑꯣꯔꯗꯔ ꯑꯁꯤ ꯀꯔꯤꯅꯣ ꯍꯥꯏꯕ ꯃꯌꯦꯛ ꯁꯦꯡꯅ ꯈꯪꯍꯟꯗꯦ꯫ ꯄꯥꯎꯒꯤ ꯃꯤꯐꯝ ꯑꯗꯨꯗ ꯁꯔꯨꯛ ꯌꯥꯈꯤꯕ ꯁꯤꯇꯤꯖꯟꯁ ꯐꯣꯔ ꯖꯁꯇꯤꯁꯀꯤ ꯚꯥꯏꯁ ꯆꯦꯌꯔꯄꯔꯁꯟ A ꯅꯧꯇꯨꯅꯦꯁꯣꯔꯤꯅ ꯍꯥꯏ, ꯀꯝꯃꯨꯅꯦꯜ ꯑꯣꯏꯕ ꯅꯥꯀꯜ ꯅꯥꯃꯇꯒꯤ ꯌꯦꯡꯂꯒ ꯊꯕꯛ ꯇꯧꯕ ꯑꯁꯥꯝ ꯔꯥꯏꯐꯜꯁ ꯈꯨꯗꯛꯇ ꯃꯅꯤꯄꯨꯔꯗꯒꯤ ꯂꯧꯊꯣꯛꯀꯗꯕꯅꯤ꯫ ꯃꯅꯤꯄꯨꯔꯒꯤ ꯆꯤꯐ ꯃꯤꯅꯤꯁꯇꯔꯅ ꯑꯁꯥꯝ ꯔꯥꯏꯐꯜꯁꯀꯤ ꯃꯍꯨꯠ ꯄꯦꯔꯥꯃꯤꯂꯤꯇꯔꯤꯅ ꯁꯤꯟꯗꯣꯛꯅꯕ ꯍꯣꯠꯅꯔꯤ ꯍꯥꯏꯕꯒꯤ ꯃꯍꯨꯠ FIR ꯂꯧꯈꯠꯂꯦ ꯍꯥꯏꯔꯕꯗꯤ ꯏꯟꯚꯦꯁꯇꯤꯒꯦꯁꯟ ꯑꯊꯨꯕ ꯃꯇꯝꯗ ꯇꯧꯗꯨꯅ ꯃꯤꯍꯥꯠꯄ ꯄꯔꯁꯅꯦꯜ ꯑꯗꯨ ꯑꯊꯨꯕ ꯃꯇꯝꯗ ꯕꯨꯛ ꯇꯧꯒꯗꯕꯅꯤ꯫ ꯁꯦꯅꯤꯌꯔ ꯑꯣꯐꯤꯁꯔ ꯑꯃꯅ ꯂꯨꯆꯤꯡꯗꯨꯅ ꯏꯟꯚꯦꯁꯇꯤꯒꯦꯁꯟ ꯇꯧꯒꯗꯕꯅꯤ꯫ ꯍꯥꯏ ꯀꯣꯔꯠ ꯅꯠꯇ꯭ꯔꯒ ꯁꯨꯄ꯭ꯔꯤꯝ ꯀꯣꯔꯠꯇ ꯀꯦꯁ ꯑꯁꯤ ꯁꯤꯟꯅꯒꯗꯕꯅꯤ꯫ ꯃꯤꯆꯝꯗ ꯅꯣꯡꯃꯩ ꯀꯥꯞꯇꯨꯅ ꯍꯥꯠꯂꯤꯕꯗꯨ ꯀꯅꯥꯒꯤ ꯑꯌꯥꯕ ꯂꯧꯔꯒ ꯀꯥꯞꯂꯤꯕꯅꯣ ꯍꯥꯏꯕꯗꯨ ꯁꯦꯅꯤꯌꯔ ꯑꯣꯐꯤꯁꯔ ꯑꯗꯨꯅ ꯂꯥꯏꯅ ꯈꯪꯒꯅꯤ꯫ ꯃꯅꯤꯄꯨꯔꯗꯒꯤ ꯑꯁꯥꯝ ꯔꯥꯏꯐꯜꯁ ꯂꯧꯊꯣꯛꯅꯕ ꯏꯃꯥꯁꯤꯡꯅ ꯑꯀꯟꯕ ꯈꯣꯡꯖꯪ ꯆꯪꯁꯤꯟꯅꯕ ꯍꯣꯠꯅꯔꯒꯅꯤ ꯍꯥꯏꯅ Coordinating Committee on Manipur Integrity, COCOMI, Women Wingꯒꯤ executive member ꯋꯥꯍꯦꯡꯕꯝ ꯂꯨꯋꯥꯡ ꯂꯩꯃꯅ ꯍꯥꯏꯈ꯭ꯔꯦ꯫ ꯋꯥꯐꯝ ꯑꯁꯤ ꯉꯁꯤ ꯂꯝꯐꯦꯜꯄꯥꯠꯇ ꯂꯩꯕ ꯌꯨꯅꯥꯏꯇꯦꯗ ꯀꯃꯤꯇꯤ ꯃꯅꯤꯄꯨꯔ, UCMꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯐꯣꯡꯗꯣꯛꯈꯤꯕꯅꯤ꯫ ꯊꯥ ꯑꯁꯤꯒꯤ 8ꯗ ꯄꯂꯦꯜꯗ ꯊꯣꯛꯈꯤꯕ ꯊꯧꯗꯣꯛ ꯑꯃꯗ ꯑꯁꯥꯝ ꯔꯥꯏꯐꯜꯁꯀꯤ ꯀꯥꯡꯕꯨꯅ ꯃꯤꯆꯝ ꯃꯤꯌꯥꯝꯗ ꯑꯣꯠ ꯅꯩꯕ, ꯃꯤꯆꯝ ꯀꯌꯥꯒꯤ ꯃꯊꯛꯇ ꯅꯣꯡꯃꯩ ꯀꯥꯞꯁꯤꯟꯗꯨꯅ ꯃꯤꯑꯣꯏ ꯀꯌꯥ ꯑꯁꯤ ꯑꯅꯥ ꯅꯪꯍꯟꯈꯤꯕ ARꯒꯤ ꯃꯊꯛꯇ FIR ꯄꯥꯟꯒꯗꯕꯅꯤ ꯑꯃꯗꯤ ꯀꯦꯁ ꯂꯧꯈꯠꯇꯨꯅ CBIꯗ ꯁꯤꯟꯅꯒꯗꯕꯅꯤ ꯍꯥꯏꯅ ꯂꯨꯋꯥꯡ ꯂꯩꯃꯅ ꯐꯣꯡꯗꯣꯛꯈꯤ꯫ ꯃꯅꯤꯄꯨꯔꯗ ꯂꯩꯔꯤꯕ ꯑꯁꯥꯝ ꯔꯥꯏꯐꯜꯁ ꯑꯁꯤ ꯃꯤꯌꯥꯝ ꯉꯥꯛꯅꯕ ꯂꯩꯔꯤꯕ꯭ꯔꯥ ꯅꯠꯇ꯭ꯔꯒ ꯃꯤꯌꯥꯝ ꯍꯥꯠꯅꯕ ꯂꯥꯛꯂꯤꯕ꯭ꯔꯥ ꯍꯥꯏꯅ ꯃꯅꯤꯄꯨꯔ ꯃꯤꯌꯥꯝꯅ ꯂꯩꯉꯥꯛꯀꯤ ꯃꯊꯛꯇ ꯍꯪꯂꯤ꯫ ꯄꯂꯦꯜꯒꯤ ꯊꯧꯗꯣꯛꯇ ꯆꯦꯟꯅꯕ ꯑꯁꯥꯝ ꯔꯥꯏꯐꯜꯁꯀꯤ ꯃꯊꯛꯇ FIR ꯄꯥꯟꯗꯨꯅ ꯂꯩꯉꯥꯛꯅ ꯑꯦꯛꯁꯟ ꯂꯧꯒꯗꯕꯅꯤ꯫ ꯃꯈꯣꯏꯒꯤ ꯃꯊꯛꯇ ꯑꯦꯛꯁꯟ ꯂꯧꯗꯅ ꯇꯣꯛꯄ ꯌꯥꯔꯣꯏ꯫ ꯄꯂꯦꯜꯒꯤ ꯊꯧꯗꯣꯛ CBIꯗ ꯂꯩꯉꯥꯛꯅ ꯁꯤꯟꯅꯒꯗꯕꯅꯤ ꯍꯥꯏꯈꯤ꯫ ꯑꯁꯥꯝ ꯔꯥꯏꯐꯜꯁ ꯃꯅꯤꯄꯨꯔꯗꯒꯤ ꯂꯧꯊꯣꯛꯅꯕ ꯀꯣꯀꯣꯃꯤ ꯋꯤꯃꯦꯟ ꯋꯤꯡꯅ ꯁꯦꯝ ꯁꯥꯕ ꯂꯣꯏꯔꯦ꯫ ꯃꯅꯤꯄꯨꯔꯗꯒꯤ AR ꯂꯧꯊꯣꯛꯅꯕ ꯍꯣꯠꯅꯕꯗ ꯃꯅꯤꯄꯨꯔꯒꯤ ꯒꯣꯚꯔꯅꯔ, ꯆꯤꯐ ꯃꯤꯅꯤꯁꯇꯔ ꯌꯥꯎꯅ ꯃꯐꯝ ꯃꯐꯝ ꯑꯗꯨꯒꯤ DC, MLAꯁꯤꯡꯗꯁꯨ ꯃꯦꯃꯣꯔꯦꯟꯗꯝ ꯄꯤꯁꯤꯜꯂꯒꯅꯤ꯫ ꯑꯁꯥꯝ ꯔꯥꯏꯐꯜꯁ ꯂꯧꯊꯣꯛꯅꯕ ꯆꯪꯁꯤꯜꯂꯛꯀꯗꯕ ꯈꯣꯡꯖꯪꯁꯤꯡꯗ ꯃꯤꯌꯥꯝꯅ ꯁꯔꯨꯛ ꯌꯥꯕꯤꯌꯨ ꯍꯥꯏꯅ ꯑꯄꯤꯜ ꯇꯧꯈꯤ꯫ ꯐ꯭ꯂꯦꯛꯁꯦ ꯄꯦꯠ ꯂꯥꯎꯅ ꯊꯨꯗꯦꯛꯑꯒ ꯂꯥꯛꯇꯅ ꯂꯪꯊꯣꯛꯑꯒ ꯅꯦꯈꯥꯏꯔꯒ ꯊꯝꯃꯀꯥꯟꯗ ꯅꯨꯄꯤꯁꯤꯡꯁꯤꯗ ꯃꯥꯛꯁ ꯑꯃ ꯄꯥꯏꯔꯒ ꯏꯟꯕ ꯂꯤꯆꯩꯅ ꯃꯀꯣꯛꯇ ꯀꯟꯊꯕ ꯀꯥꯏꯕ, ꯑꯗꯨꯒ ꯑꯗꯨꯗ ꯅꯠꯇꯅ ꯑꯇꯣꯞꯄ ꯊꯧꯗꯣꯛ ꯀꯌꯥ ꯑꯃ ꯇꯧꯔꯒ ꯅꯨꯄꯤꯁꯤꯡꯁꯤꯗ ꯍꯔꯥꯁꯃꯦꯟ ꯄꯤꯕ, ꯑꯗꯨꯃꯛꯇꯗ ꯑꯃꯨꯛꯁꯨ ꯃꯀꯣꯛꯇꯨꯗ ꯀꯜꯂꯒ ꯇꯨꯔꯦ, ꯀꯥꯏꯔꯦ, ꯑꯃꯨꯛꯁꯨ ꯃꯈꯣꯡꯗ ꯈꯣꯡꯄꯥꯛꯁꯤꯅ ꯆꯕꯦꯠ ꯅꯦꯠꯂꯤꯕꯅꯦꯕ, ꯕꯨꯠꯇꯨꯅꯅꯦꯕ ꯅꯦꯠꯂꯤꯁꯦ꯫ ꯑꯗꯨ ꯑꯣꯏꯕ ꯇꯥꯔꯒꯗꯤ ꯑꯩꯈꯣꯏꯅ ꯃꯈꯣꯏꯗ ꯀꯟꯕꯤꯌꯣ ꯍꯥꯏꯔꯤꯕꯁꯤꯒꯤ ꯃꯈꯣꯏꯅ ꯑꯩꯈꯣꯏꯗ ꯀꯟꯕꯤꯒꯗꯧꯔꯤꯕ꯭ꯔꯥ, ꯑꯩꯈꯣꯏꯕꯨ ꯉꯥꯛ ꯁꯦꯟꯅꯕ ꯊꯝꯕꯤꯔꯤꯕ꯭ꯔꯥ? ꯃꯈꯣꯏ ꯑꯁꯥꯝ ꯔꯥꯏꯐꯜ ꯀꯪꯂꯥꯗꯒꯤ ꯂꯧꯊꯣꯛꯄꯗ ꯑꯁꯨꯛꯀꯤ ꯃꯇꯤꯛ ꯏꯃꯥꯁꯤꯡꯅ ꯂꯧꯈꯤꯕ ꯊꯧꯗꯥꯡꯗꯨ ꯃꯈꯣꯏ ꯉꯁꯤ ꯀꯥꯎꯔꯕ꯭ꯔꯥ ꯍꯥꯏꯕꯁꯤꯅꯦ ꯃꯣꯏꯗ ꯍꯪꯅꯤꯡꯉꯤꯁꯦ꯫ ꯑꯗꯨꯕꯨ ꯍꯦꯟꯕ ꯊꯧꯗꯥꯡ ꯀꯌꯥ ꯑꯃ ꯂꯥꯛꯀꯅꯤ ꯍꯥꯏꯕꯁꯤꯅꯦ꯫ ꯑꯗꯨꯅ ꯏꯃꯥꯁꯤꯡꯗꯨꯕꯨ ꯑꯁꯨꯛꯀꯤ ꯃꯇꯤꯛ ꯇꯝꯊꯤꯅ ꯑꯣꯠꯄꯗꯨꯗ, ꯅꯩꯕꯗꯨꯗ, ꯐꯨꯕꯗꯨꯗ, ꯆꯩꯕꯗꯨꯗ, ꯃꯁꯝ ꯂꯥꯛꯑꯒ ꯆꯤꯡꯕ, ꯂꯥꯛꯇꯅ ꯏꯟꯕ, ꯇꯨꯔꯦꯟꯒꯤ ꯊꯣꯡ ꯃꯈꯥꯗ ꯇꯥꯕ, ꯐꯨꯕꯗ ꯆꯩꯅ ꯀꯟꯕꯗ, ꯑꯗꯨꯒꯨꯝꯕ ꯃꯌꯥꯝꯗꯨꯕꯨ ꯅꯤꯡꯉꯝꯗꯕꯗꯒꯤ ꯃꯆꯥ ꯑꯣꯏꯕꯁꯤꯡꯗꯨꯅ ꯈꯤꯖꯤꯛꯇꯪ ꯆꯪꯁꯤꯟꯖꯔꯨꯕ, ꯌꯥꯝꯅ ꯆꯝꯖꯕ, ꯃꯌꯨꯝꯗ ꯀꯩꯅꯣ ꯇꯧꯖꯔꯕ ꯂꯥꯏꯔꯕꯁꯤꯡꯗꯣ, ꯃꯗꯨꯒꯤ ꯑꯗꯨꯒꯨꯝꯕꯗꯨꯕꯨ ꯃꯈꯣꯏꯅ ꯃꯈꯣꯏꯒꯤ ꯅꯣꯡꯃꯩ ꯒꯨꯂꯤꯗꯨꯅ ꯇꯧꯔꯀꯥꯟꯗ ꯑꯇꯝꯅꯅ ꯀꯥꯞꯄꯒ ꯍꯥꯠꯄ ꯍꯥꯏꯕꯁꯤꯕꯨ ꯀꯔꯝꯕ ꯖꯥꯇꯤ, ꯀꯔꯝꯕ ꯈꯨꯟꯅꯥꯏꯗ ꯁꯤꯒꯨꯝꯕ ꯑꯩꯈꯣꯏꯒꯤ ꯂꯩꯄꯥꯛꯀꯤꯗꯃꯛꯇ ꯂꯩꯉꯥꯛꯅ ꯊꯥꯗꯣꯛꯏꯕ ꯑꯩꯈꯣꯏꯒꯤ ꯃꯤꯇꯩꯁꯤꯕꯨ ꯖꯦꯅꯣꯁꯥꯏꯠ ꯇꯧꯅꯕ, ꯃꯨꯊꯠꯅꯕ ꯊꯥꯗꯣꯛꯄ꯭ꯔꯥ ꯁꯤꯅꯤ ꯑꯩꯈꯣꯏꯅ ꯈꯟꯖꯅꯤꯡꯉꯤꯁꯦ꯫ ꯑꯗꯨꯒꯨꯝꯕ ꯄꯂꯦꯟꯒꯤ ꯊꯧꯗꯣꯛꯇ ꯃꯤ ꯍꯥꯠꯄꯗ ꯆꯦꯟꯅꯕ ARꯁꯦ, ꯑꯁꯥꯝ ꯔꯥꯏꯐꯜꯁꯦ, ꯈꯨꯗꯛꯇ ꯏꯟꯗꯤꯌꯥ ꯒꯣꯔꯃꯦꯟ ꯑꯃꯗꯤ ꯃꯅꯤꯄꯨꯔ ꯒꯣꯔꯃꯦꯟꯅ ꯐꯥꯔꯒ FIR ꯆꯜꯂꯀꯥꯟꯗ ꯃꯈꯣꯏ ꯃꯇꯤꯛ ꯆꯥꯕ ꯑꯗꯨꯒꯨꯝꯕ ꯆꯩꯔꯥꯛ ꯑꯗꯣ ꯄꯤꯒꯗꯕꯅꯤ ꯍꯥꯏꯕꯁꯤꯅꯤ ꯑꯩꯈꯣꯏꯅ ꯉꯁꯤ ꯊꯝꯖꯔꯤꯕꯁꯦ꯫ ꯌꯨꯊ ꯑꯣꯐ ꯃꯅꯤꯄꯨꯔꯒꯤ ꯃꯁꯤꯡ ꯌꯥꯝꯂꯕ ꯅꯍꯥꯁꯤꯡꯅ ꯆꯤꯐ ꯃꯤꯅꯤꯁꯇꯔ N Biren ꯑꯃꯗꯤ ꯂꯩꯉꯥꯛ ꯄꯥꯏꯃꯤꯟꯅꯔꯤꯕ MLAꯁꯤꯡ ꯎꯅꯅꯕ CMꯒꯤ ꯕꯪꯒ꯭ꯂꯣ ꯇꯝꯅ ꯆꯪꯁꯤꯜꯂꯛꯄꯒꯤ ꯂꯝꯕꯤꯗ ꯃꯣꯏꯔꯥꯡꯈꯣꯝ ꯇ꯭ꯔꯥꯐꯤꯛ ꯄꯣꯏꯟꯠꯇ ꯌꯥꯝꯂꯕ ꯁꯦꯀ꯭ꯌꯨꯔꯤꯇꯤ ꯐꯣꯔꯁꯁꯤꯡꯅ ꯊꯠꯇꯨꯅ ꯉꯥꯏꯍꯥꯛ ꯊꯝꯂꯨꯔꯕ ꯃꯇꯨꯡꯗ ꯃꯀꯣꯛ ꯊꯣꯡꯕ ꯄꯨꯂꯤꯁ ꯑꯣꯐꯤꯁꯔꯁꯤꯡꯒ CMꯒ ꯋꯥꯔꯤ ꯁꯥꯟꯅꯕꯗꯒꯤ ꯌꯨꯊ ꯑꯣꯐ ꯃꯅꯤꯄꯨꯔꯒꯤ ꯃꯤꯍꯨꯠ 100ꯅ ꯁꯥꯕ ꯀꯥꯡꯕꯨ ꯑꯃ CM ꯎꯅꯅꯕ ꯕꯪꯒ꯭ꯂꯣ ꯃꯅꯨꯡꯗ ꯆꯪꯈ꯭ꯔꯦ꯫ ꯄꯥꯎ ꯑꯁꯤ ꯊꯥꯖꯤꯟꯕ ꯃꯇꯝꯗ ꯌꯨꯊ ꯑꯣꯐ ꯃꯅꯤꯄꯨꯔꯒꯤ ꯇꯤꯝ ꯑꯗꯨ ꯊꯣꯔꯛꯇ꯭ꯔꯤ꯫ ꯄ꯭ꯔꯥꯏꯝ ꯃꯤꯅꯤꯁꯇꯔꯁ ꯑꯣꯐꯤꯁꯇꯒꯤ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ MLA 10ꯒꯤ ꯃꯊꯛꯇ ꯃꯇꯤꯛ ꯆꯥꯕ ꯑꯦꯛꯁꯟ ꯂꯧꯈꯠꯅꯕ ꯃꯅꯤꯄꯨꯔ ꯂꯩꯉꯥꯛꯇ ꯈꯪꯍꯟꯈ꯭ꯔꯕꯁꯨ, ꯍꯧꯖꯤꯛ ꯐꯥꯎꯕ ꯑꯦꯛꯁꯟ ꯑꯃꯠꯇ ꯂꯧꯈꯠꯇꯅ ꯀꯟꯈꯠꯇꯨꯅ ꯊꯝꯂꯤꯕ ꯀꯔꯤꯒꯤꯅꯣ ꯍꯥꯏꯅ ꯚꯦꯇꯔꯟ ꯄꯣꯂꯤꯇꯤꯁꯤꯌꯟ ꯑꯣ ꯖꯣꯏꯅ ꯐꯣꯡꯗꯣꯛꯈ꯭ꯔꯦ꯫ ꯋꯥꯐꯝ ꯑꯁꯤ ꯉꯁꯤ ꯀꯛꯋꯥꯗ ꯂꯩꯕ ꯃꯍꯥꯛꯀꯤ ꯌꯨꯝꯗ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯃꯍꯥꯛꯅ ꯍꯥꯏ, PMꯗ ꯄꯤꯁꯤꯟꯈꯤꯕ ꯃꯦꯃꯣꯔꯦꯟꯗꯝ ꯑꯃꯒꯤ ꯄꯥꯎꯈꯨꯝ ꯑꯣꯏꯅ PMOꯒꯤ ꯑꯣꯐꯤꯁꯇꯒꯤ ꯂꯩꯉꯥꯛꯇ ꯃꯔꯨꯑꯣꯏꯕ ꯋꯥꯐꯝ ꯃꯔꯤ ꯌꯥꯎꯕ ꯗꯥꯏꯔꯦꯛꯇꯤꯚ ꯑꯃ ꯄꯤꯔꯛꯈ꯭ꯔꯦ꯫ ꯃꯗꯨꯒꯤ ꯃꯅꯨꯡ ꯆꯟꯅ MLA 10ꯒꯤ ꯃꯊꯛꯇ ꯃꯇꯤꯛ ꯆꯥꯕ ꯑꯦꯛꯁꯟ ꯂꯧꯈꯠꯇꯨꯅ ꯄꯥꯎꯈꯨꯝ ꯑꯃ ꯋꯥꯀꯠ ꯆꯦꯔꯣꯜ ꯊꯥꯔꯤꯕ ꯃꯤꯑꯣꯏ ꯑꯗꯨꯗ ꯄꯤꯕꯒ ꯂꯣꯏꯅꯅ PMOꯒꯤ ꯄꯣꯔꯇꯦꯜꯗ ꯑꯞꯂꯣꯗ ꯇꯧꯅꯕ ꯋꯥꯐꯝ ꯌꯥꯎꯔꯤ꯫ ꯑꯃꯗꯤ ꯂꯩꯉꯥꯛꯅ ꯂꯧꯈꯠꯂꯤꯕ ꯑꯦꯛꯁꯟ ꯑꯗꯨꯗ ꯌꯥꯅꯤꯡꯗꯕ ꯂꯩꯔꯕꯗꯤ ꯑꯇꯣꯞꯄ ꯄꯣꯔꯇꯦꯜ ꯑꯃꯗ ꯑꯃꯨꯛ ꯇ꯭ꯔꯦꯛ ꯇꯧꯅꯕ ꯋꯥꯐꯝꯁꯨ ꯌꯥꯎꯔꯤ ꯍꯥꯏꯅ ꯑꯣ ꯖꯣꯏꯅ ꯍꯥꯏꯈꯤ꯫ ꯃꯍꯥꯛꯅ ꯃꯈꯥ ꯇꯥꯅ ꯍꯥꯏ, ꯏꯔꯥꯡ ꯑꯁꯤꯅ ꯃꯔꯝ ꯑꯣꯏꯔꯒ ꯃꯤꯑꯣꯏ ꯀꯌꯥꯒꯤ ꯄꯨꯟꯁꯤ ꯃꯥꯡꯈ꯭ꯔꯦ꯫ ꯃꯁꯤ ꯐꯥꯎꯕꯗ MLA 10 ꯑꯁꯤ ꯆꯤꯐ ꯃꯤꯅꯤꯁꯇꯔꯅ ꯏ-ꯐꯥꯏꯜ ꯁꯨꯔꯤ ꯍꯥꯏꯗꯨꯅ ꯀꯟꯈꯠꯇꯨꯅ ꯊꯝꯂꯤꯕ ꯑꯁꯤ ꯀꯗꯥꯏ ꯐꯥꯎꯕ ꯆꯨꯝꯂꯤꯕꯒꯦ ꯍꯥꯏꯅ ꯐꯣꯡꯗꯣꯛꯈꯤ꯫ ꯚꯥꯔꯠꯕꯔꯁꯒꯤ ꯂꯩꯉꯥꯛꯂꯣꯟ ꯄꯣꯛꯇ꯭ꯔꯤꯉꯩꯗ 1949ꯒꯤꯗ ꯑꯩꯈꯣꯏꯒꯤ ꯚꯥꯔꯠꯀꯤ ꯁꯪꯕꯤꯙꯥꯟ ꯄꯣꯛꯇꯅ, ꯑꯩꯈꯣꯏꯒꯤ ꯚꯥꯔꯠꯀꯤ ꯁꯪꯕꯤꯙꯥꯟ ꯁꯦꯝꯗꯅ ꯆꯠꯅꯗ꯭ꯔꯤꯉꯩ ꯃꯃꯥꯡꯗ ꯑꯩꯈꯣꯏꯗꯤ ꯁꯣꯛ 1949ꯗ ꯚꯥꯔꯠꯕꯔꯁꯒꯤ ꯏꯟꯗꯤꯌꯥꯟ ꯏꯟꯗꯤꯄꯦꯟꯗꯦꯟꯠ ꯑꯦꯛ ꯕ꯭ꯔꯤꯇꯤꯁ ꯄꯥꯔꯂꯤꯌꯥꯃꯦꯟꯠꯗ ꯍꯦꯛ ꯏꯅꯦꯛ ꯇꯧꯕꯒ ꯚꯥꯔꯠꯀꯤ ꯁꯪꯕꯤꯙꯥꯟ ꯁꯦꯝꯃꯒ ꯂꯩꯉꯥꯛ ꯂꯩꯗꯅ, ꯑꯗꯨꯒ ꯃꯇꯝꯗꯨꯗ ꯑꯩꯈꯣꯏꯒꯤ ꯁꯣꯚꯔꯦꯟꯇꯤ, ꯑꯩꯈꯣꯏꯒꯤ ꯒꯚꯔꯟꯃꯦꯟꯠ, ꯑꯩꯈꯣꯏꯒꯤ ꯇꯦꯔꯤꯇꯣꯔꯤ, ꯑꯩꯈꯣꯏꯒꯤ ꯄꯣꯄꯨꯂꯦꯁꯟ ꯃꯔꯖ ꯇꯧꯕ ꯑꯗꯨꯒꯨꯝꯕ ꯂꯝꯗꯝ ꯑꯃꯅꯤ꯫ ꯑꯩꯈꯣꯏ ꯃꯌꯥꯝ ꯄꯨꯝꯅꯃꯛ ꯈꯪꯉꯦ ꯃꯗꯨꯗꯤ ꯍꯧꯖꯤꯛ ꯀꯨꯀꯤꯖꯣ ꯇꯦꯔꯣꯔꯤꯁ ꯇꯤꯝ ꯑꯁꯤ MLA 10ꯒ ꯂꯣꯏꯅꯅ ꯃꯅꯤꯄꯨꯔ ꯊꯨꯒꯥꯏꯅꯤ ꯍꯥꯏꯗꯨꯅ ꯃꯣꯏ ꯑꯏꯕ ꯄꯤꯗꯅ ꯃꯣꯏꯒꯤ ꯇꯧꯕ ꯃꯌꯥꯝ ꯑꯃ ꯇꯧꯔꯦ꯫ MLA 10ꯁꯦ ꯏꯂꯦꯛꯁꯟ ꯀꯃꯤꯁꯟꯗ ꯋꯥꯁꯛ ꯂꯧꯕ, ꯃꯊꯪꯗ ꯚꯥꯔꯠꯀꯤ ꯁꯪꯕꯤꯙꯥꯟ ꯋꯥꯁꯛ ꯂꯧꯔꯒ ꯃꯅꯤꯄꯨꯔ ꯑꯦꯁꯦꯝꯕ꯭ꯂꯤꯗ ꯐꯝꯃꯤꯕꯅꯤ꯫ ꯃꯣꯏ ꯂꯧꯔꯤꯕ ꯋꯥꯁꯛꯁꯤ ꯀꯩꯁꯨ ꯅꯠꯇꯦ, ꯃꯅꯤꯄꯨꯔꯒꯤ ꯌꯥꯏꯐꯅꯕ ꯇꯧꯕ, ꯑꯀꯤꯕ, ꯆꯤꯡꯅꯕ, ꯐꯦꯚꯣꯔꯤꯇꯤꯖꯝ ꯑꯦꯟ ꯐꯤꯌꯥꯔ ꯀꯔꯤꯝꯇ ꯌꯥꯎꯗꯅ ꯑꯩꯈꯣꯏ ꯁꯥꯁꯣꯟ ꯇꯧꯅꯤ ꯍꯥꯏꯔꯝꯕꯅꯤ꯫ ꯑꯗꯨ ꯃꯣꯏꯗꯨꯅ ꯃꯅꯤꯄꯨꯔ ꯊꯨꯒꯥꯏꯒꯅꯤ ꯍꯥꯏꯗꯅ ꯃꯥꯡ ꯊꯥꯗꯨꯅ ꯊꯧꯅꯥ ꯐꯗꯅ ꯊꯣꯛꯂꯛꯄ, ꯃꯅꯤꯄꯨꯔ ꯊꯨꯒꯥꯏꯒꯅꯤ ꯍꯥꯏꯅ ꯉꯁꯤꯁꯨ ꯊꯧꯅꯥ ꯐꯅ ꯂꯦꯞꯄꯤꯕꯁꯤꯡꯁꯤ ꯃꯁꯥꯅ ꯚꯥꯔꯠꯀꯤ ꯁꯪꯕꯤꯙꯥꯟꯒꯤ ꯃꯈꯥꯗ ꯑꯩꯈꯣꯏ ꯗꯟꯗꯤ ꯄꯤꯐꯝ ꯊꯣꯛꯏ꯫ ꯄꯥꯎꯃꯤꯁꯤꯡꯒ ꯎꯅꯕꯗ ꯁꯔꯨꯛ ꯌꯥꯈꯤꯕ ꯅꯥꯎꯔꯤꯌꯥ ꯄꯥꯈꯪꯂꯥꯛꯄ ACꯒꯤ ꯍꯥꯟꯅꯒꯤ MLA RK ꯑꯅꯟꯅ ꯍꯥꯏ, ꯉꯁꯤꯗꯤ ꯃꯤꯌꯥꯝꯅ ꯏꯟꯗꯤꯌꯥꯗ ꯇꯤꯜꯂꯨꯔꯤꯕ ꯑꯁꯤ ꯑꯔꯥꯟꯕ ꯑꯣꯏꯔꯕ꯭ꯔꯥ ꯍꯥꯏꯅ ꯈꯟꯅꯔꯦ, ꯂꯣꯏꯅꯅ ꯄ꯭ꯔꯤ-ꯃꯔꯖꯔ ꯁ꯭ꯇꯦꯇꯁ ꯑꯗꯨ ꯍꯟꯖꯤꯟꯅꯕ ꯗꯤꯃꯥꯟ ꯇꯧꯕ ꯐꯥꯎꯕ ꯍꯧꯔꯛꯂꯦ꯫ ꯃꯍꯥꯛꯅ ꯍꯥꯏ, ꯃꯅꯤꯄꯨꯔꯗ ꯂꯩꯔꯤꯕ ꯏꯃꯥ ꯏꯕꯦꯟ ꯑꯃꯗꯤ ꯅꯍꯥꯁꯤꯡꯅ ꯃꯅꯤꯄꯨꯔꯒꯤ ꯃꯤꯍꯨꯠꯁꯤꯡ ꯊꯥꯖꯗꯕ ꯍꯧꯔꯛꯂꯤꯕ ꯑꯁꯤ ꯅꯨꯡꯅꯥꯡꯅꯤꯡꯉꯥꯏ ꯑꯣꯏ꯫ ꯀꯥ ꯍꯦꯟꯕ ꯊꯧꯑꯣꯡ ꯆꯠꯊꯔꯛꯂꯤꯕ ꯑꯁꯥꯝ ꯔꯥꯏꯐꯜꯁꯀꯤ ꯃꯊꯛꯇ ꯑꯦꯛꯁꯟ ꯂꯧꯈꯠꯄ ꯉꯝꯗꯕ, ꯃꯤꯌꯥꯝꯒꯤ ꯄꯨꯟꯁꯤ ꯑꯃꯗꯤ ꯂꯟ-ꯊꯨꯝ ꯀꯟꯕ ꯉꯝꯗꯕ ꯒꯣꯚꯔꯟꯃꯦꯟꯠ ꯑꯁꯤ ꯐꯦꯜ ꯑꯣꯏꯔꯦ ꯍꯥꯏꯅꯁꯨ RK ꯑꯅꯟꯅ ꯐꯣꯡꯗꯣꯛꯈꯤ꯫ ꯁ꯭ꯇꯦꯠ ꯒꯚꯔꯟꯃꯦꯟꯠꯇ ꯅꯠꯇꯅ ꯑꯩꯈꯣꯏ ꯏꯂꯦꯛ ꯇꯧꯖꯔꯤꯕ MLA ꯃꯌꯥꯝꯁꯤꯡꯁꯤꯅ ꯃꯤꯌꯥꯝꯒꯤ ꯈꯣꯜꯂꯥꯎ, ꯃꯤꯌꯥꯝꯒꯤ ꯑꯣꯏꯕ ꯋꯥꯐꯝꯁꯤꯡ ꯑꯁꯤ ꯑꯦꯁꯦꯝꯕ꯭ꯂꯤꯗ ꯇꯦꯕꯜ ꯇꯧꯔꯒ ꯁꯤ ꯃꯌꯥꯝꯁꯤꯒꯤ ꯑꯦꯗ꯭ꯔꯦꯁ ꯇꯧꯕ ꯉꯝꯗ꯭ꯔꯦꯕ꯫ ꯄꯥꯔꯂꯤꯌꯥꯃꯦꯟꯠꯇ ꯆꯠꯂꯤꯕ ꯑꯩꯈꯣꯏ MP ꯃꯌꯥꯝ ꯑꯃ, they have failed. ꯏꯟꯗꯤꯌꯥꯒꯤ ꯄ꯭ꯔꯥꯏꯝ ꯃꯤꯅꯤꯁꯇꯔꯅ, ꯏꯟꯗꯤꯌꯥꯒꯤ ꯍꯣꯝ ꯃꯤꯅꯤꯁꯇꯔꯅ, ꯑꯣꯜ ꯔꯤꯂꯦꯇꯦꯗ ꯃꯤꯅꯤꯁꯇ꯭ꯔꯤ ꯂꯣꯏꯅꯃꯛ ꯑꯩꯈꯣꯏ ꯃꯅꯤꯄꯨꯔꯗ ꯐꯦꯜ ꯑꯣꯏꯈ꯭ꯔꯦꯕ꯫ ꯉꯁꯤ Manipur government has failed us. ꯒꯚꯔꯟꯃꯦꯟꯠꯁꯤꯅ ꯂꯣꯁꯦ ꯑꯦꯟꯐꯣꯔꯁ ꯇꯧ ꯉꯝꯗ꯭ꯔꯕꯅꯤꯅ ꯃꯤꯄꯨꯝ ꯈꯨꯗꯤꯡꯃꯛ ꯃꯥꯒꯤ ꯑꯣꯟ ꯋꯦꯁꯇ ꯃꯦꯀꯥꯅꯤꯖꯝ ꯃꯌꯥꯝ ꯑꯃ ꯄꯨꯊꯣꯛꯆꯔꯒ ꯑꯩꯈꯣꯏ ꯍꯤꯡꯗ ꯌꯥꯗꯦꯅ ꯁꯤꯒꯤ ꯁ꯭ꯇ꯭ꯔꯒꯜ ꯍꯧꯔꯛꯈ꯭ꯔꯦꯕ꯫ ꯑꯗꯨꯅ there's the state of lawlessness ꯂꯥꯛꯈ꯭ꯔꯦ, ꯑꯦꯅꯥꯔꯀꯤ, ꯁ꯭ꯇꯦꯠ ꯑꯣꯐ ꯑꯦꯅꯥꯔꯀꯤ ꯂꯥꯛꯈ꯭ꯔꯦ, ꯁꯤꯅꯤ ꯅꯣꯟ ꯒꯚꯔꯅꯦꯟꯁ ꯂꯥꯛꯈ꯭ꯔꯦ꯫ ꯑꯗꯨꯗꯤ ꯑꯩꯈꯣꯏ ꯀꯩ ꯇꯧꯕ ꯌꯥꯏ ꯋꯥꯐꯝꯁꯤꯅꯦꯕ ꯉꯁꯤ ꯑꯩꯈꯣꯏꯗ ꯊꯦꯡꯅꯔꯤꯕ ꯑꯦꯟꯇꯥꯌꯔ ꯀ꯭ꯔꯥꯏꯁꯤꯁꯁꯦ꯫ ꯚꯦꯔꯤ ꯑꯟꯐꯣꯔꯆꯨꯅꯦꯠ, ꯂꯩꯔꯤꯕ ꯋꯥꯐꯝꯗꯤ ꯀꯨꯀꯤꯅ ꯀꯔꯝꯕ ꯃꯑꯣꯡꯗ ꯑꯩꯈꯣꯏꯗ ꯑꯦꯇꯦꯛ ꯇꯧꯏ, ꯀꯔꯝꯕ ꯃꯑꯣꯡꯗ ꯑꯩꯈꯣꯏꯗ ꯏꯟꯚꯦꯖꯟ ꯇꯧꯏ, ꯑꯩꯈꯣꯏꯅ ꯀꯔꯝꯕ ꯃꯑꯣꯡꯗ ꯑꯩꯈꯣꯏ ꯗꯤꯐꯦꯟꯁ ꯇꯧꯒꯦ ꯋꯥꯐꯝꯁꯤꯅꯦꯕ ꯌꯥꯝ ꯀꯟꯅ ꯂꯥꯛꯏꯕ ꯋꯥꯐꯝꯗꯤ꯫ ꯑꯗꯨꯅ ꯁꯤꯃꯛꯅ ꯃꯔꯝ ꯑꯣꯏꯔꯒ ꯈ꯭ꯋꯥꯏꯗꯒꯤ ꯑꯩꯈꯣꯏꯅ ꯊꯥꯡꯉꯣꯏꯗꯧꯕ ꯈꯣꯡꯊꯥꯡ ꯍꯥꯏꯇꯥꯏ, ꯉꯁꯤ ꯏꯟꯗꯤꯌꯥꯗ ꯆꯪꯉꯨꯕꯁꯦ ꯑꯔꯥꯟꯕ ꯑꯣꯏꯔꯕ꯭ꯔꯥ ꯍꯥꯏꯕ ꯋꯥꯐꯝꯁꯤ ꯃꯤꯌꯥꯝ ꯈꯨꯗꯤꯡꯃꯛꯅ ꯍꯪꯉꯛꯈ꯭ꯔꯦ, which means pre-merger status ꯁꯤꯐꯥꯎ ꯗꯤꯃꯥꯟ ꯇꯧꯕ ꯍꯧꯔꯛꯈ꯭ꯔꯦꯕ꯫ This is not a joke. ꯁꯤ ꯑꯔꯥꯏꯕ ꯊꯕꯛ ꯅꯠꯇꯦꯕ꯫ ꯁꯤꯒꯤ ꯑꯦꯔꯤꯌꯥꯁꯤꯗ ꯁꯤ ꯆꯪꯁꯤꯜꯂꯛꯄ ꯍꯥꯏꯁꯤ India government is, it's a very alarming. India ꯒꯚꯔꯟꯃꯦꯟꯠꯅ ꯀꯣꯛ ꯌꯥꯝ ꯁꯥꯒꯗꯕꯁꯦ ꯁ꯭ꯋꯥꯏꯁꯤ ꯑꯣꯏꯕ꯭ꯔꯥ ꯍꯥꯏꯅ ꯈꯜꯂꯤ꯫ Editors Guild of India, EGIꯅ supreme ꯀꯣꯔꯠꯇ ꯍꯥꯏꯈ꯭ꯔꯦ ꯃꯗꯨꯗꯤ ꯃꯁꯤꯒꯤ ꯇꯤꯝꯅ ꯃꯅꯤꯄꯨꯔꯗ ꯆꯠꯂꯨꯕꯗꯨ ꯂꯣꯀꯦꯜ ꯄꯥꯎꯆꯦꯁꯤꯡꯅ ꯏꯊꯤꯀꯦꯜ ꯑꯣꯏꯗꯕ ꯑꯃꯗꯤ ꯃꯥꯏꯀꯩ ꯑꯃꯇꯪꯒꯤ ꯑꯣꯏꯕ ꯄꯥꯎ ꯐꯣꯡꯂꯤꯕꯁꯤ ꯀꯨꯞꯅ ꯌꯦꯡꯁꯤꯟꯅꯕ ꯑꯥꯔꯃꯤꯅ ꯏꯟꯚꯥꯏꯠ ꯇꯧꯔꯛꯄꯗꯒꯤꯅꯤ꯫ ꯉꯁꯤ ꯁꯨꯄ꯭ꯔꯤꯝ ꯀꯣꯔꯠꯇ EGIꯒꯤ ꯄ꯭ꯔꯁꯤꯗꯦꯟꯠ ꯌꯥꯎꯅ ꯃꯦꯝꯕꯔ ꯃꯔꯤꯒꯤ ꯃꯊꯛꯇ ꯃꯅꯤꯄꯨꯔ ꯄꯨꯂꯤꯁꯅ FIR register ꯇꯧꯈꯤꯕ ꯑꯗꯨ ꯀꯛꯊꯠꯄꯤꯅꯕ EGIꯅ ꯊꯥꯔꯛꯄ ꯄꯤꯇꯤꯁꯟ ꯑꯃꯒꯤ ꯃꯇꯥꯡꯗ ꯍꯤꯌꯔꯤꯡ ꯆꯠꯊꯕꯗ ꯁꯦꯅꯤꯌꯔ ꯑꯦꯗꯚꯣꯀꯦꯠ ꯀꯄꯤꯜ ꯁꯤꯕꯜꯅ chief justice of India DY ꯆꯟꯗ꯭ꯔꯆꯨꯗꯅ ꯂꯨꯆꯤꯡꯕ ꯕꯦꯟꯆ ꯑꯃꯒꯤ ꯃꯃꯥꯡꯗ ꯍꯥꯏꯈꯤ ꯃꯗꯨꯗꯤ EGIꯒꯤ ꯇꯤꯝꯅ ꯃꯅꯤꯄꯨꯔꯗ ꯃꯈꯣꯏ ꯃꯁꯥꯅ ꯆꯠꯆꯒꯦ ꯍꯥꯏꯅ ꯆꯣꯡꯊꯣꯛꯇꯨꯅ ꯆꯠꯂꯨꯕ ꯅꯠꯇꯦ꯫ ꯃꯗꯨ ꯇꯥꯕꯗ ꯆꯤꯐ ꯖꯁꯇꯤꯁꯇ ꯑꯉꯛꯄ ꯄꯣꯛꯈꯤ, ꯀꯔꯤꯒꯤ ꯑꯥꯔꯃꯤꯅ EGIꯕꯨ ꯃꯅꯤꯄꯨꯔꯗ ꯆꯠꯍꯟꯅꯤꯡꯂꯤꯕꯅꯣ ꯍꯥꯏꯅ꯫ ꯃꯄꯥꯟꯒꯤ ꯄꯥꯎꯆꯦ ꯑꯃꯅ ꯐꯣꯡꯂꯛꯄ ꯔꯤꯄꯣꯔꯠ ꯑꯃꯒꯤ ꯃꯇꯨꯡ ꯏꯟꯅ, ꯁꯤꯕꯜꯅ ꯀꯣꯔꯠꯇ ꯍꯥꯏ, ꯃꯅꯤꯄꯨꯔꯗ ꯊꯣꯛꯂꯤꯕ ꯊꯧꯗꯣꯛꯁꯤꯡ ꯑꯗꯨꯒꯤ ꯃꯇꯥꯡꯗ EGIꯒꯤ ꯇꯤꯝꯅ ꯆꯠꯇꯨꯅ ꯌꯦꯡꯁꯤꯜꯂꯨꯔꯒ ꯔꯤꯄꯣꯔꯠ ꯑꯃ ꯐꯣꯡꯂꯨꯕꯇꯅꯤ꯫ ꯆꯤꯐ ꯖꯁꯇꯤꯁꯅ ꯃꯅꯤꯄꯨꯔ ꯂꯩꯉꯥꯛꯀꯤ ꯃꯥꯏꯀꯩꯗ ꯂꯦꯞꯂꯤꯕ ꯁꯣꯂꯤꯁꯤꯇꯔ ꯖꯦꯅꯔꯦꯜ ꯇꯨꯁꯥꯔ ꯃꯦꯍꯇꯥꯗ ꯍꯥꯏ, ꯀꯦꯁ ꯑꯁꯤ FIR ꯑꯗꯨ EGIꯅ ꯐꯣꯡꯈꯤꯕ ꯔꯤꯄꯣꯔꯠ ꯑꯃꯈꯛꯇ ꯌꯨꯝꯐꯝ ꯑꯣꯏꯕꯅꯤ꯫ ꯁꯨꯄ꯭ꯔꯤꯝ ꯀꯣꯔꯠꯅ ꯀꯦꯁ ꯑꯁꯤ ꯗꯦꯜꯂꯤ ꯍꯥꯏ ꯀꯣꯔꯠꯇ ꯇ꯭ꯔꯥꯟꯁꯐꯔ ꯇꯧꯕ ꯌꯥꯕ꯭ꯔꯥ ꯍꯥꯏꯕꯗꯨ ꯈꯟꯅꯒꯅꯤ꯫ ꯍꯣꯠꯅꯒꯅꯤ ꯍꯥꯏꯅ ꯐꯣꯡꯗꯣꯛꯈꯤ꯫ ꯀꯦꯁ ꯑꯁꯤꯒꯤ ꯃꯊꯪꯒꯤ ꯍꯤꯌꯔꯤꯡ ꯁꯦꯞꯇꯦꯝꯕꯔ 15ꯗ ꯂꯦꯞꯈ꯭ꯔꯦ꯫ ꯅꯨꯃꯤꯠ ꯑꯗꯨ ꯐꯥꯎꯕ ECIꯒꯤ ꯃꯦꯝꯕꯔ ꯃꯔꯤ ꯑꯗꯨ ꯃꯅꯤꯄꯨꯔ ꯄꯨꯂꯤꯁꯅ ꯐꯥꯕ ꯌꯥꯗꯕꯒꯤ ꯃꯇꯝ ꯁꯥꯡꯗꯣꯛꯈ꯭ꯔꯦ꯫ ꯃꯔꯛꯁꯤꯗ ECIꯕꯨ ꯃꯅꯤꯄꯨꯔꯗ ꯂꯥꯛꯅꯕ ꯀꯧꯔꯝꯂꯤꯕ ꯑꯁꯤ ꯊ꯭ꯔꯤ ꯀꯣꯔꯞꯁ ꯍꯦꯗꯀ꯭ꯋꯥꯔꯇꯔꯒꯤ GOCꯒꯤ ꯃꯈꯥꯗ ꯏꯟꯐꯣꯔꯃꯦꯁꯟ ꯋꯦꯜꯐꯤꯌꯔꯒꯤ ꯀꯔꯅꯦꯜ ꯖꯦꯅꯔꯦꯜ ꯁ꯭ꯇꯥꯐ ꯀꯔꯅꯦꯜ ꯑꯅꯨꯔꯥꯒ ꯄꯥꯟꯗꯦꯅ ꯏꯝꯐꯥꯜꯗ ꯐꯣꯡꯕ ꯏꯪꯂꯤꯁ ꯄꯥꯎꯆꯦꯁꯤꯡꯅ ꯐꯨꯔꯨꯞꯀꯤ ꯏꯔꯥꯡ ꯑꯁꯤꯒ ꯃꯔꯤ ꯂꯩꯅꯅ ꯊꯣꯛꯈꯤꯕ ꯚꯥꯏꯑꯣꯂꯦꯟꯁꯀꯤ ꯊꯧꯗꯣꯛꯁꯤꯡꯒꯤ ꯔꯤꯄꯣꯔꯠꯁꯤꯡ ꯎꯠꯂꯒ ꯃꯥꯏꯀꯩ ꯅꯥꯝꯃꯇꯒꯤ ꯑꯣꯏꯕ ꯔꯤꯄꯣꯔꯠꯅꯤ ꯍꯥꯏꯗꯨꯅ ꯏꯔꯝꯕ ꯑꯣꯏꯔꯝꯂꯦ꯫ ꯃꯁꯤꯅ ꯊꯣꯛꯂꯤꯕ ꯏꯔꯥꯡ ꯑꯁꯤꯒ ꯃꯔꯤ ꯂꯩꯅꯅ ꯃꯅꯤꯄꯨꯔ ꯑꯃꯗꯤ ꯃꯩꯇꯩꯒꯤ ꯃꯥꯌꯣꯛꯇ ꯆꯠꯊꯗꯨꯅ ꯂꯥꯛꯈꯤꯕ ꯄ꯭ꯔꯣꯄꯦꯒꯦꯟꯗꯥꯒꯤ ꯂꯥꯂꯣꯡꯗ ꯏꯟꯗꯤꯌꯟ ꯑꯥꯔꯃꯤꯁꯨ ꯌꯥꯎꯔꯕ꯭ꯔꯥ ꯍꯥꯏꯕꯒꯤ ꯆꯤꯡꯅꯕ ꯃꯤꯑꯣꯏ ꯁꯦꯛꯁꯟ ꯀꯌꯥꯗ ꯄꯣꯛꯅꯔꯤ꯫ ꯉꯔꯥꯡ ꯑꯌꯨꯛ ꯃꯁꯛ ꯈꯪꯗꯕ ꯃꯤꯑꯣꯏꯁꯤꯡꯅ ꯏꯝꯐꯥꯜ ꯗꯤꯃꯥꯄꯨꯔ ꯂꯝꯕꯤꯒꯤ ꯃꯍꯥꯔꯕꯤꯗꯒꯤ ꯐꯥꯗꯨꯅ ꯄꯨꯈꯤꯕ ꯕꯣꯕꯣ ꯑꯦꯂꯤꯌꯥꯁ ꯏꯉꯣꯆꯥ, ꯆꯍꯤ 47, ꯉꯁꯤ ꯐꯥꯎꯕ ꯃꯐꯝ ꯈꯪꯗꯅ ꯂꯩꯔꯤꯕ ꯑꯁꯤꯗ ꯃꯅꯤꯄꯨꯔ ꯂꯩꯉꯥꯛꯅ ꯑꯊꯨꯕꯗ ꯃꯍꯥꯛꯀꯤ ꯃꯔꯤ ꯃꯈꯣꯡ ꯂꯪꯂꯥ ꯂꯪꯖꯤꯟ ꯄꯨꯊꯣꯛꯄꯤꯌꯨ ꯍꯥꯏꯗꯨꯅ ꯌꯥꯏꯔꯤꯄꯣꯛ ꯃꯥꯏꯀꯩꯒꯤ ꯃꯤꯌꯥꯝꯅ ꯌꯥꯏꯔꯤꯄꯣꯛ ꯀꯩꯊꯦꯜ ꯇ꯭ꯔꯥꯐꯤꯛ ꯑꯥꯏꯂꯦꯟꯗ ꯋꯥꯀꯠ ꯃꯤꯐꯝ ꯐꯝꯈ꯭ꯔꯦ꯫ ꯂꯣꯏꯅꯅ ꯕꯣꯕꯣꯒꯤ ꯃꯔꯤ ꯃꯈꯣꯡ ꯄꯨꯊꯣꯛꯇ꯭ꯔꯕꯗꯤ ꯃꯈꯥ ꯇꯥꯕ ꯈꯣꯡꯖꯪ ꯀꯌꯥ ꯆꯪꯁꯤꯟꯒꯅꯤ ꯍꯥꯏꯅꯁꯨ ꯂꯩꯉꯥꯛꯀꯤ ꯃꯐꯝꯗ ꯊꯝꯂꯛꯂꯤ꯫ ꯌꯥꯏꯔꯤꯄꯣꯛ ꯃꯥꯏꯀꯩꯒꯤ ꯇꯣꯉꯥꯟ ꯇꯣꯉꯥꯟꯕ ꯂꯩꯀꯥꯏ, ꯀ꯭ꯂꯕ, ꯑꯣꯔꯒꯅꯥꯏꯖꯦꯁꯟ ꯑꯃꯗꯤ ꯃꯩꯔꯥ ꯄꯥꯏꯕꯤ ꯂꯨꯞꯁꯤꯡꯅ ꯐꯝꯈꯤꯕ ꯋꯥꯀꯠ ꯃꯤꯐꯝ ꯑꯗꯨꯗ ꯁꯔꯨꯛ ꯌꯥꯈꯤꯕꯤ ꯑꯁꯦꯝ ꯏꯕꯦꯇꯣꯝꯕꯤ ꯂꯩꯃꯅ ꯍꯥꯏ, ꯃꯔꯥꯜ ꯂꯩꯇꯕ ꯕꯣꯕꯣꯕꯨ ꯉꯔꯥꯡ ꯃꯁꯛ ꯈꯪꯗꯕ ꯃꯤꯑꯣꯏꯁꯤꯡꯅ ꯐꯥꯈꯤꯕ ꯑꯁꯤ ꯑꯊꯨꯕ ꯃꯇꯝꯗ ꯇꯦꯛꯇ ꯀꯥꯏꯗꯅ ꯊꯥꯗꯣꯛꯄꯤꯔꯛꯎ, ꯃꯍꯥꯛꯀꯤ ꯂꯪꯂꯥ ꯂꯪꯖꯤꯟ ꯇꯥꯛꯄꯤꯌꯨ ꯍꯥꯏꯅ ꯃꯔꯤ ꯂꯩꯅꯕ ꯄꯨꯝꯅꯃꯛꯀꯤ ꯃꯐꯝꯗ ꯑꯄꯤꯜ ꯇꯧꯔꯛꯂꯤ꯫ ꯃꯍꯥꯛꯅ ꯍꯥꯏ, ꯉꯁꯤ ꯃꯅꯤꯄꯨꯔꯗ ꯆꯠꯊꯔꯤꯕ ꯅꯥꯔꯀꯣ ꯇꯦꯔꯣꯔꯤꯁꯠꯀꯤ ꯏꯔꯥꯡ ꯑꯁꯤꯗ ꯑꯁꯤꯒꯨꯝꯕ ꯃꯤꯑꯣꯠ ꯃꯤꯅꯩ ꯑꯁꯤ ꯅꯣꯡꯃ ꯅꯣꯡꯃꯒꯤ ꯍꯦꯟꯒꯠꯂꯛꯂꯤ꯫ ꯃꯍꯥꯛꯄꯨ ꯑꯁꯥꯝ ꯔꯥꯏꯐꯜꯁꯅ ꯅꯠꯇ꯭ꯔꯒ ꯌꯦꯛꯅꯕꯁꯤꯡꯅ ꯐꯥꯔꯕꯁꯨ ꯄꯨꯂꯤꯁꯇ ꯁꯤꯟꯅꯕꯤꯌꯨ꯫ ꯃꯩꯇꯩ ꯈꯨꯟꯅꯥꯏꯕꯨ ꯐꯥꯗꯨꯅ ꯍꯥꯠꯄ ꯇꯨꯞꯄ ꯇꯧꯔꯒ ꯂꯥꯟ ꯂꯣꯏꯁꯤꯟꯒꯅꯤ ꯍꯥꯏꯕꯒꯤ ꯋꯥꯈꯜꯂꯣꯟ ꯊꯥꯗꯣꯛꯄꯤꯔꯒ ꯉꯁꯤ ꯏꯔꯝꯗꯝ ꯑꯁꯤꯕꯨ ꯉꯥꯛ ꯁꯦꯜꯂꯤꯕ ꯃꯃꯥ ꯑꯣꯏꯕꯤꯁꯤꯡꯗ ꯇꯦꯛꯇ ꯀꯥꯏꯗꯅ ꯁꯤꯟꯅꯕꯤꯌꯨ ꯍꯥꯏꯈꯤ꯫ ꯑꯩꯈꯣꯏ ꯃꯩꯇꯩ ꯂꯥꯟ ꯂꯣꯏꯁꯤꯟꯒꯅꯤ ꯍꯥꯏꯕꯒꯤ ꯋꯥꯈꯜꯗ ꯃꯍꯥꯛꯄꯨ ꯇꯨꯃꯤꯟꯅ ꯊꯝꯖꯤꯟꯕꯗꯤ ꯇꯧꯕꯤꯒꯅꯨ꯫ ꯃꯍꯥꯛꯄꯨ ꯇꯦꯛꯇ ꯀꯥꯏꯗꯅ ꯉꯁꯤ ꯃꯅꯤꯄꯨꯔꯒꯤ ꯅꯨꯄꯤ ꯃꯌꯥꯝ ꯐꯝꯂꯤꯕ ꯑꯁꯤꯒꯨꯝꯕ ꯆꯪꯁꯤꯜꯂꯤꯕ ꯈꯣꯡꯖꯪꯒꯤ ꯃꯃꯥꯁꯤꯡꯒꯤ ꯀꯥꯏꯔꯕ ꯊꯃꯣꯏꯁꯤꯗ ꯃꯍꯥꯛꯄꯨ ꯁꯤꯟꯅꯕꯤꯌꯨ꯫ ꯑꯩꯈꯣꯏꯒꯤ ꯑꯋꯥꯕ ꯇꯥꯔꯕ ꯁꯤꯒꯨꯝꯕ ꯅꯣꯡꯃ ꯅꯣꯡꯃꯒꯤ ꯏꯆꯥꯁꯤꯡ ꯃꯥꯡꯁꯤꯜꯂꯛꯄ, ꯁꯤꯖꯤꯜꯂꯛꯄ ꯑꯃꯗꯤ ꯃꯌꯨꯝ ꯃꯀꯩ ꯂꯩꯇ꯭ꯔꯕ ꯏꯆꯥ ꯃꯌꯥꯝꯅ ꯉꯁꯤ ꯃꯤ 5,000-6,000ꯅ ꯆꯥꯐꯝ ꯊꯛꯐꯝ ꯈꯪꯗ, ꯇꯨꯝꯐꯝ ꯍꯤꯞꯐꯝ ꯈꯪꯗꯅ ꯂꯩꯔꯕ ꯃꯔꯛꯁꯤꯗ ꯑꯁꯤꯒꯨꯝꯕ ꯑꯔꯣꯟꯕ ꯊꯕꯛ ꯑꯃꯨꯛ ꯇꯧꯁꯤꯟꯅꯕꯗꯤ ꯉꯁꯤ ꯑꯁꯤꯕꯨ ꯃꯅꯤꯄꯨꯔꯒꯤ ꯒꯣꯔꯃꯦꯟ ꯑꯃꯗꯤ ꯏꯟꯗꯤꯌꯥ ꯒꯣꯔꯃꯦꯟꯅ ꯑꯋꯥꯕꯁꯤ ꯌꯦꯡꯗꯨꯅ ꯂꯩꯕꯤꯈꯤꯒꯦ ꯍꯥꯏꯕꯁꯤ ꯑꯃꯨꯛꯇꯗꯤ ꯄꯥꯎꯈꯨꯝ ꯄꯤꯕꯤꯌꯨ꯫ ꯄꯟꯕ ꯌꯥꯏ, ꯒꯨꯔꯨꯃꯌꯨꯝ ꯕꯣꯕꯣ ꯑꯦꯂꯤꯌꯥꯁ ꯏꯉꯣꯆꯥ ꯑꯄꯣꯛꯄ ꯀ꯭ꯔꯤꯇꯤ ꯆꯟꯗ꯭ꯔ ꯁꯔꯃ, ꯃꯍꯥꯛꯀꯤ ꯑꯁꯦꯡꯕ ꯄꯣꯛꯅꯐꯝ ꯊꯧꯕꯥꯜ ꯗꯤꯁꯇ꯭ꯔꯤꯛꯀꯤ ꯋꯥꯡꯈꯦꯝ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯅꯨꯡ ꯆꯟꯕ ꯌꯥꯏꯔꯤꯄꯣꯛ ꯕꯥꯃꯣꯟ ꯂꯩꯀꯥꯏꯗꯒꯤꯅꯤ꯫ ꯏꯝꯐꯥꯜ ꯋꯦꯁꯀꯤ ꯂꯝꯁꯥꯡ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯅꯨꯡ ꯆꯟꯕ ꯈꯝꯔꯥꯝ ꯑꯋꯥꯡ ꯂꯩꯀꯥꯏꯗ ꯃꯌꯨꯝ ꯍꯣꯡꯈꯤꯕꯅꯤ꯫ ꯕꯣꯕꯣ ꯉꯔꯥꯡ ꯑꯌꯨꯛ ꯄꯨꯡ 7 ꯂꯣꯝ ꯇꯥꯕꯗ ꯔꯣꯌꯦꯜ ꯏꯟꯐꯤꯜꯗ ꯃꯌꯨꯝꯗꯒꯤ ꯑꯋꯥꯡ ꯁꯦꯛꯃꯥꯏ ꯇꯝꯅ ꯆꯠꯈꯤꯕꯒꯤ ꯏꯝꯐꯥꯜ ꯗꯤꯃꯥꯄꯨꯔ ꯂꯝꯕꯤꯒꯤ ꯃꯍꯥꯔꯕꯤꯗꯒꯤ ꯐꯥꯈꯤꯕꯅꯤ꯫ ꯃꯍꯥꯛ ꯐꯥꯈ꯭ꯔꯦ ꯍꯥꯏꯕꯁꯤ ꯃꯅꯥꯛ ꯑꯗꯨꯋꯥꯏꯗ ꯂꯩꯕ CCTV ꯀꯦꯃꯦꯔꯥꯒꯤ ꯐꯨꯇꯦꯖꯁꯤꯡ ꯌꯦꯡꯕꯗ ꯑꯉꯧꯕ ꯃꯆꯨꯒꯤ ꯖꯤꯞꯁꯤ ꯑꯃꯗ ꯂꯥꯛꯄ ꯃꯁꯛ ꯈꯪꯗꯕ ꯃꯤꯑꯣꯏ ꯈꯔꯅ ꯐꯥꯔꯒ ꯄꯨꯈ꯭ꯔꯦ ꯍꯥꯏꯕ ꯈꯪꯂꯛꯈꯤꯕꯅꯤ꯫ ꯕꯣꯕꯣꯒꯤ ꯃꯔꯤ ꯃꯈꯣꯡ ꯄꯨꯊꯣꯛꯎ ꯍꯥꯏꯗꯨꯅ ꯃꯩꯔꯥ ꯄꯥꯏꯕꯤ ꯃꯤꯌꯥꯝꯅꯁꯨ ꯑꯋꯥꯡ ꯁꯦꯛꯃꯥꯏ ꯄꯨꯂꯤꯁ ꯁ꯭ꯇꯦꯁꯟꯗ ꯉꯔꯥꯡ ꯊꯣꯝꯖꯤꯟꯈꯤꯕꯅꯤ꯫ ꯈꯨꯜꯂꯥꯛꯄ ꯃꯤꯆꯝ ꯐꯥꯕ! ꯕꯣꯕꯣꯒꯤ ꯂꯅꯥꯏ ꯑꯁꯤ ꯑꯊꯨꯕꯗ! ꯂꯩꯉꯥꯛꯅ ꯕꯣꯕꯣꯒꯤ ꯂꯅꯥꯏ ꯑꯁꯤ ꯑꯊꯨꯕꯗ! ꯈꯨꯜꯂꯥꯛꯄ ꯃꯤꯆꯝ ꯐꯥꯕ! ꯒꯨꯔꯨꯃꯌꯨꯝ ꯕꯣꯕꯣ ꯑꯦꯂꯤꯌꯥꯁ ꯏꯉꯣꯆꯥ ꯁꯔꯃ ꯉꯔꯥꯡ ꯑꯌꯨꯛ ꯑꯁꯥꯝ ꯔꯥꯏꯐꯜꯁꯅ ꯆꯤꯡꯅꯕ ꯃꯤꯑꯣꯏ ꯈꯔꯅ ꯐꯥꯈ꯭ꯔꯒ ꯃꯐꯝ ꯈꯪꯗꯅ ꯂꯩꯔꯤꯕꯁꯤ ꯑꯊꯨꯕ ꯃꯇꯝꯗ ꯂꯩꯉꯥꯛꯀꯤ ꯃꯔꯤ ꯂꯩꯅꯕꯁꯤꯡꯅ ꯄꯨꯊꯣꯛꯎ ꯍꯥꯏꯗꯨꯅ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤꯒꯤ ꯁꯦꯛꯃꯥꯏ ꯀꯩꯊꯦꯜ ꯑꯃꯗꯤ ꯀꯣꯏꯔꯦꯡꯒꯩ ꯂꯝꯕꯤ ꯊꯤꯡꯗꯨꯅ ꯈꯣꯡꯖꯪ ꯆꯠꯊꯈ꯭ꯔꯦ꯫ ꯑꯋꯥꯡ ꯁꯦꯛꯃꯥꯏ ꯀꯟꯕ ꯅꯨꯄꯤ ꯂꯨꯞꯅ ꯂꯨꯆꯤꯡꯗꯨꯅ ꯊꯤꯕ ꯈꯪꯗ꯭ꯔꯤꯕ ꯕꯣꯕꯣ ꯍꯤꯡꯂꯤꯕ꯭ꯔꯥ ꯅꯠꯇ꯭ꯔꯒ ꯁꯤꯈ꯭ꯔꯕ꯭ꯔꯥ ꯍꯥꯏꯕꯗꯨ ꯈꯪꯍꯜꯂꯨ꯫ ꯃꯍꯥꯛꯀꯤ ꯃꯁꯥ ꯐꯪꯗ꯭ꯔꯤꯕ ꯐꯥꯎꯕ ꯂꯝꯕꯤ ꯊꯤꯡꯗꯨꯅ ꯈꯣꯡꯖꯪ ꯆꯪꯁꯤꯟꯒꯅꯤ ꯍꯥꯏꯔꯤ꯫ ꯀꯔꯤꯒꯨꯝꯕ ꯃꯥꯡꯈꯤꯕ ꯃꯤꯑꯣꯏ ꯑꯁꯤꯅ ꯐꯠꯇ ꯅꯨꯡꯗ ꯌꯥꯎꯔꯛꯂꯕꯗꯤ ꯃꯅꯤꯄꯨꯔ ꯂꯩꯉꯥꯛꯅ ꯄꯨꯒꯗꯕꯅꯤ꯫ ꯂꯝꯗꯝ ꯑꯁꯤꯒꯤ CSOꯁꯤꯡ ꯑꯃꯗꯤ ꯅꯨꯄꯤ ꯂꯨꯞꯁꯤꯡꯒ ꯈꯨꯠꯁꯝꯅꯔꯒ ꯈꯣꯡꯖꯪ ꯀꯌꯥ ꯆꯪꯁꯤꯟꯒꯅꯤ ꯍꯥꯏꯔꯤ꯫ ꯉꯁꯤ ꯆꯠꯊꯈꯤꯕ ꯂꯝꯕꯤ ꯊꯤꯡꯕꯒꯤ ꯈꯣꯡꯖꯪ ꯑꯗꯨꯅ ꯍꯥꯏꯋꯦ ꯑꯁꯤꯗ ꯃꯤꯑꯣꯏ ꯑꯃꯠꯇ ꯆꯠꯊꯣꯛ ꯆꯠꯁꯤꯟ ꯇꯧꯈꯤꯗ꯭ꯔꯦ꯫ ꯃꯁꯤꯡ ꯌꯥꯝꯂꯕ ꯅꯨꯄꯤꯁꯤꯡ ꯑꯗꯨꯕꯨ ꯇꯛꯊꯣꯛꯅꯕ ꯔꯦꯄꯤꯗ ꯑꯦꯛꯁꯟ ꯐꯣꯔꯁ ꯑꯃꯗꯤ ꯁꯦꯀ꯭ꯌꯨꯔꯤꯇꯤ ꯄꯔꯁꯅꯦꯜꯁꯤꯡꯅ ꯇꯟꯈꯥꯏꯅꯕ ꯍꯣꯠꯅꯈꯤ, ꯑꯗꯨꯕꯨ ꯉꯝꯈꯤꯗꯦ꯫ ꯅꯤꯡꯁꯤꯡꯕ ꯌꯥꯏ, ꯉꯔꯥꯡ ꯕꯣꯕꯣ ꯐꯥꯈꯤꯕꯒꯤ ꯊꯧꯗꯣꯛ ꯑꯗꯨꯒ ꯃꯔꯤ ꯂꯩꯅꯅ ꯃꯁꯤꯡ ꯌꯥꯝꯂꯕ ꯅꯨꯄꯤ ꯑꯃꯗꯤ ꯅꯨꯄꯥꯁꯤꯡꯅ ꯍꯧꯔꯛꯇꯨꯅ ꯁꯦꯛꯃꯥꯏ ꯄꯨꯂꯤꯁ ꯁ꯭ꯇꯦꯁꯟꯗ ꯊꯣꯝꯖꯤꯟꯗꯨꯅ ꯁ꯭ꯇꯦꯁꯟ ꯑꯗꯨꯒꯤ ꯄꯣꯠ-ꯆꯩ ꯀꯌꯥ ꯑꯃꯥꯡ ꯑꯇꯥ ꯊꯣꯛꯍꯟꯈ꯭ꯔꯕꯅꯤ꯫ ꯂꯣꯏꯅꯅ ꯄꯨꯡ 24ꯒꯤ ꯃꯅꯨꯡꯗ ꯃꯅꯤꯄꯨꯔ ꯂꯩꯉꯥꯛꯅ ꯕꯣꯕꯣꯒꯤ ꯂꯪꯂꯥ ꯂꯪꯖꯤꯟ ꯄꯨꯊꯣꯛꯀꯗꯕꯅꯤ ꯍꯥꯏꯅ ꯗꯤꯃꯥꯟ ꯇꯧꯗꯨꯅ ꯈꯣꯡꯖꯪ ꯆꯪꯁꯤꯜꯂꯛꯈꯤꯕꯅꯤ꯫ ꯉꯁꯤ ꯃꯣꯍꯟ ꯐꯥꯎꯟꯗꯦꯁꯟꯅ ꯁꯤꯟꯗꯨꯅ ꯂꯩꯈꯤꯗ꯭ꯔꯕ ꯁꯔꯨꯡꯕꯝ ꯀꯦꯅꯦꯗꯤ ꯁꯤꯡꯒꯤ ꯏꯃꯨꯡ ꯃꯅꯨꯡꯕꯨ ꯑꯣꯔꯒꯥꯟ ꯗꯣꯅꯦꯁꯟ ꯇꯧꯕꯒꯤ ꯏꯀꯥꯏ ꯈꯨꯝꯅꯕ ꯎꯠꯄ ꯑꯣꯏꯅ ꯁꯔꯇꯤꯐꯤꯀꯦꯠ ꯄꯤꯕꯒꯤ ꯊꯧꯔꯝ ꯑꯃ Shija Hospitals and Research Institute Private Limitedꯇ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯒꯤ ꯒꯚꯔꯅꯔ ꯑꯅꯨꯁꯨꯏꯌꯥ ꯎꯏꯀꯦ, Shija Hospitals and Research Institute Private Limitedꯀꯤ chairman cum managing director doctor ꯄꯥꯂꯤꯟ ꯈꯨꯟꯗꯣꯡꯕꯝꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯃꯅꯤꯄꯨꯔꯒꯤ ꯒꯚꯔꯅꯔ ꯑꯅꯨꯁꯨꯏꯌꯥ ꯎꯏꯀꯦꯅ ꯂꯩꯈꯤꯗ꯭ꯔꯕ ꯁꯔꯨꯡꯕꯝ ꯀꯦꯅꯦꯗꯤ ꯁꯤꯡꯒꯤ ꯏꯃꯨꯡ ꯃꯅꯨꯡꯕꯨ ꯑꯣꯔꯒꯥꯟ ꯗꯣꯅꯦꯁꯟ ꯇꯧꯕꯒꯤꯗꯃꯛ ꯊꯥꯒꯠꯄ ꯐꯣꯡꯗꯣꯛꯈꯤ꯫ ꯃꯍꯥꯛꯅ ꯍꯥꯏ, ꯑꯋꯥ ꯑꯅꯥ ꯇꯥꯔꯤꯕ ꯇꯥꯟꯖꯥ ꯑꯗꯨꯗ ꯃꯤꯌꯥꯝꯒꯤ ꯃꯇꯦꯡ ꯄꯥꯡꯅꯕ ꯍꯣꯠꯅꯕ ꯍꯥꯏꯕ ꯑꯁꯤ ꯃꯤꯌꯥꯝꯅ ꯇꯝꯖꯅꯤꯡꯉꯥꯏꯅꯤ ꯍꯥꯏꯔꯗꯨꯅ ꯑꯣꯔꯒꯥꯟ ꯇ꯭ꯔꯥꯟꯁꯄ꯭ꯂꯥꯟꯠ ꯇꯧꯕꯗ ꯁꯔꯨꯛ ꯌꯥꯈꯤꯕ ꯗꯣꯛꯇꯔꯁꯤꯡꯕꯨꯁꯨ ꯃꯤꯑꯣꯏꯕ ꯑꯃꯒꯤ ꯄꯨꯟꯁꯤ ꯀꯟꯕꯗ ꯊꯧꯗꯥꯡ ꯂꯧꯕꯒꯤꯗꯃꯛ ꯊꯥꯒꯠꯄ ꯐꯣꯡꯗꯣꯛꯈꯤ꯫ ꯂꯣꯏꯅꯅ ꯏꯃꯨꯡ ꯃꯅꯨꯡꯒꯤ ꯃꯤꯑꯣꯏꯁꯤꯡꯗ ꯁꯔꯇꯤꯐꯤꯀꯦꯠꯁꯨ ꯈꯨꯠꯁꯤꯟꯅꯈꯤ꯫ स्वर्गीय श्री केनेडी की पत्नी और परिवार द्वारा ऑर्गन डोनेशन का निर्णय भी सम्माननीय पहल है। दुख के समय में दूसरों की मदद करने की उनकी भावना, अटूट प्रतिबद्धता वास्तव में प्रेरणादायक है। उनकी दयालुता और अग्रणी पहल निस्संदेह न केवल मणिपुर के भीतर बल्कि पूरे उत्तर पूर्व क्षेत्र में करुणा और उदारता की एक स्थायी विरासत होगी। ऑर्गन डोनेशन एवं प्लांट करने के लाभ से आप सभी परिचित हैं एवं इससे जो आत्मसंतोष मिलता है, उसे केनेडी परिवार बहुत ही अच्छी तरह से समझता होगा। ꯅꯥꯀꯜ ꯑꯃꯔꯣꯝꯗ, ꯗꯣꯛꯇꯔ ꯄꯥꯂꯤꯟꯅ ꯃꯣꯍꯟ ꯐꯥꯎꯟꯗꯦꯁꯟ ꯑꯃꯁꯨꯡ Shija Hospital and Research Institute Private Limitedꯀ ꯈꯨꯠꯁꯝꯅꯔꯒ ꯏꯝꯐꯥꯜꯗ ꯑꯍꯥꯟꯕ ꯑꯣꯏꯅ ꯑꯣꯔꯒꯥꯟ ꯇ꯭ꯔꯥꯟꯁꯄ꯭ꯂꯥꯟꯠ ꯇꯧꯗꯨꯅ ꯀꯤꯗꯅꯤ ꯅꯥꯕ ꯃꯤꯑꯣꯏ ꯑꯅꯤꯒꯤ ꯄꯨꯟꯁꯤ ꯀꯟꯕ ꯉꯝꯈꯤꯕꯗ ꯍꯔꯥꯎꯕ ꯑꯃꯁꯨꯡ ꯊꯥꯒꯠꯄ ꯐꯣꯡꯗꯣꯛꯈꯤ꯫ ꯃꯍꯥꯛꯅ ꯍꯥꯏ, ꯑꯣꯔꯒꯥꯟ ꯇ꯭ꯔꯥꯟꯁꯄ꯭ꯂꯥꯟꯇꯦꯁꯟ ꯇꯧꯅꯕ ꯑꯈꯟꯅꯕ ꯃꯇꯝ ꯑꯃꯗ ꯑꯣꯔꯒꯥꯟ ꯑꯗꯨ ꯂꯧꯊꯣꯛꯂꯕ ꯃꯇꯨꯡ ꯔꯤꯁꯤꯄꯤꯌꯦꯟꯠ ꯑꯣꯏꯔꯤꯕ ꯄꯦꯁꯦꯟꯠ ꯇꯝꯅ ꯄꯨꯔꯛꯅꯕ ꯍꯣꯠꯅꯕꯗ ꯏꯝꯐꯥꯜ ꯏꯁ꯭ꯠ ꯑꯃꯁꯨꯡ ꯋꯦꯁ꯭ꯠꯀꯤ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯄꯨꯂꯤꯁꯅ ꯒ꯭ꯔꯤꯟ ꯀꯣꯔꯤꯗꯣꯔ ꯑꯃ ꯁꯦꯝꯗꯨꯅ ꯖꯦꯅꯤꯝꯁꯇꯒꯤ ꯁꯤꯖꯥ ꯍꯣꯁꯄꯤꯇꯥꯜ ꯐꯥꯎꯕ ꯑꯣꯔꯒꯥꯟ ꯑꯗꯨ ꯄꯨꯔꯛꯈꯤꯕꯗ ꯃꯇꯦꯡ ꯄꯥꯡꯕꯒꯤ ꯃꯈꯣꯏꯕꯨꯁꯨ ꯊꯥꯒꯠꯄ ꯐꯣꯡꯗꯣꯛꯈꯤ꯫ ꯂꯣꯏꯅꯅ ꯁꯔꯨꯡꯕꯝ ꯀꯦꯅꯦꯗꯤꯒꯤ ꯏꯃꯨꯡ ꯃꯅꯨꯡꯅ ꯑꯣꯔꯒꯥꯟ ꯗꯣꯅꯦꯠ ꯇꯧꯗꯨꯅ ꯃꯤꯑꯣꯏ ꯀꯌꯥꯒꯤ ꯄꯨꯟꯁꯤ ꯀꯟꯕꯗ ꯃꯇꯦꯡ ꯄꯥꯡꯕꯕꯨꯁꯨ ꯊꯥꯒꯠꯄ ꯐꯣꯡꯗꯣꯛꯈꯤ꯫ Eight organs can be donated from the body, single body, after brain death. Instead of burying or burning, the organs are cornea, lungs, heart, kidney, liver, pancreas, skin, bone. Even nowadays, even the hands are being transplanted, donated and transplanted. Success story is possible due to the combined effort of all the stakeholders. Manipur takes the liberty to highly appreciate all the stakeholders and especially the family of the deceased, family of the late Kennedy. ꯑꯁꯤꯗꯒꯤ ꯍꯦꯟꯅ ꯆꯥꯎꯕ ꯗꯥꯟ ꯂꯩꯇꯦ꯫ ꯄꯟꯕ ꯌꯥꯏ, ꯁꯔꯨꯡꯕꯝ ꯀꯦꯅꯦꯗꯤ ꯑꯁꯤ ꯁꯉꯥꯏ ꯑꯦꯛꯁꯄ꯭ꯔꯦꯁꯀꯤ ꯏꯝꯄ꯭ꯂꯣꯌꯤ ꯑꯃꯅꯤ꯫ ꯃꯍꯥꯛ ꯃꯁꯥꯒꯤ ꯑꯅꯥꯕ ꯑꯃꯗꯒꯤ ꯀ꯭ꯔꯤꯄꯥ ꯗꯔꯁꯤꯅꯤ ꯑꯦꯗꯚꯥꯟꯁ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠꯇ ꯑꯦꯗꯃꯤꯠ ꯇꯧꯈꯤꯕꯅꯤ ꯑꯃꯗꯤ ꯕ꯭ꯔꯦꯟ ꯗꯦꯗ ꯑꯣꯏꯗꯨꯅ ꯃꯇꯝ ꯈꯔ ICUꯗ ꯂꯩꯔꯨꯔꯕ ꯃꯇꯨꯡ ꯃꯍꯥꯛꯀꯤ ꯂꯣꯏꯅꯕꯤ ꯑꯃꯗꯤ ꯏꯃꯨꯡ ꯃꯅꯨꯡꯒꯤ ꯃꯤꯑꯣꯏꯁꯤꯡꯅ ꯃꯍꯥꯛꯀꯤ ꯑꯣꯔꯒꯥꯟ ꯑꯗꯨ ꯗꯣꯅꯦꯠ ꯇꯧꯅꯕ ꯋꯥꯔꯦꯞ ꯂꯧꯈꯤꯕꯅꯤ꯫ ꯇꯦꯟꯊꯥ ꯑꯄꯨꯟꯕ ꯂꯨꯞ ꯇꯦꯟꯊꯥꯅ ꯇꯔꯦꯠꯁꯨꯕ ꯇꯦꯡꯕꯥꯡ ꯑꯣꯏꯅ ꯕꯤꯁꯅꯨꯄꯨꯔ ꯗꯤꯁꯇ꯭ꯔꯤꯛꯀꯤ ꯃꯐꯝ ꯀꯌꯥꯗ ꯂꯩꯔꯤꯕ ꯔꯤꯂꯤꯐ ꯀꯦꯝꯞꯁꯤꯡ ꯑꯃꯗꯤ ꯈꯨꯟ ꯉꯥꯛꯄꯁꯤꯡꯗ ꯃꯇꯦꯡ ꯄꯥꯡꯈ꯭ꯔꯦ꯫ ꯇꯦꯟꯊꯥ ꯑꯄꯨꯟꯕ ꯂꯨꯞꯀꯤ ꯃꯦꯝꯕꯔꯁꯤꯡꯅ ꯉꯔꯥꯡ ꯐꯨꯕꯥꯂꯥ, ꯇ꯭ꯔꯣꯡꯂꯥꯎꯕꯤ, ꯅꯥꯔꯟꯁꯩꯅꯥ, ꯁꯥꯏꯗꯣꯟ, ꯁꯨꯅꯨ ꯁꯤꯐꯥꯏ, ꯁꯨꯒꯅꯨ ꯕꯖꯥꯔ ꯑꯃꯁꯨꯡ ꯉꯥꯡꯈꯜ ꯂꯋꯥꯏꯅꯆꯤꯡꯕ ꯇꯣꯉꯥꯟ ꯇꯣꯉꯥꯟꯕ ꯃꯐꯝ ꯇꯔꯦꯠꯇ ꯂꯩꯕ ꯔꯤꯂꯤꯐ ꯀꯦꯝꯞꯁꯤꯡ ꯑꯃꯗꯤ ꯈꯨꯟ ꯉꯥꯛꯄꯁꯤꯡꯗ ꯇꯦꯡꯕꯥꯡꯒꯤ ꯄꯣꯠꯂꯝꯁꯤꯡ ꯈꯨꯠꯁꯤꯟꯅꯈꯤ꯫ ꯃꯇꯝ ꯁꯥꯡꯅ ꯂꯥꯟꯒꯤ ꯑꯋꯥꯕ ꯃꯥꯌꯣꯛꯅꯗꯨꯅ ꯂꯥꯟ ꯉꯥꯛꯂꯤꯕ ꯚꯤꯂꯦꯖ ꯚꯣꯂꯨꯟꯇꯤꯌꯔꯁꯤꯡ ꯑꯃꯗꯤ ꯑꯋꯥꯕ ꯀꯌꯥ ꯈꯥꯡꯂꯤꯕꯤ ꯏꯃꯥꯁꯤꯡꯗ ꯉꯁꯤꯁꯨ ꯄꯣꯠ ꯆꯩ ꯑꯃꯗꯤ ꯁꯦꯜꯒꯤ ꯃꯇꯦꯡ ꯄꯥꯡꯈ꯭ꯔꯦ꯫ ꯇꯣꯉꯥꯟ ꯇꯣꯉꯥꯟꯕ ꯂꯨꯞꯁꯤꯡ, ꯃꯔꯨꯑꯣꯏꯅ ꯀꯣꯡꯕ ꯈꯨꯅꯧ ꯃꯩꯔꯥ ꯄꯥꯏꯕꯤꯅ ꯆꯥꯅ ꯊꯛꯅꯕ ꯄꯣꯠꯂꯝꯁꯤꯡ ꯌꯥꯎꯅ ꯑꯇꯩ ꯄꯣꯠꯂꯝꯁꯤꯡ ꯃꯇꯦꯡ ꯄꯥꯡꯈ꯭ꯔꯦ꯫ ꯂꯣꯏꯅꯅ ꯂꯝꯁꯥꯡ ꯃꯌꯥꯏ ꯂꯩꯀꯥꯏ ꯄꯥꯟꯊꯣꯏꯕꯤ ꯅꯨꯄꯤ ꯈꯨꯟꯅꯥꯏꯅꯁꯨ ꯂꯨꯄꯥ 10,000ꯒꯤ ꯃꯇꯦꯡ ꯄꯥꯡꯈꯤ꯫ ꯑꯃꯗꯤ ꯁꯤꯡꯖꯃꯩ ꯋꯥꯡꯃ ꯈꯦꯇ꯭ꯔꯤ ꯂꯩꯀꯥꯏ ꯑꯦꯄꯣꯂꯣ 11ꯅꯁꯨ ꯑꯋꯥꯠ ꯑꯄꯥ ꯃꯦꯟꯊꯣꯛ ꯃꯦꯟꯁꯤꯟ ꯇꯧꯅꯕ ꯂꯨꯄꯥ 20,000ꯒꯤ ꯃꯇꯦꯡ ꯄꯥꯡꯈꯤ ꯍꯥꯏꯔꯤ꯫ ꯇꯦꯡꯕꯥꯡ ꯈꯣꯡꯆꯠ ꯑꯗꯨꯗ ꯁꯔꯨꯛ ꯌꯥꯈꯤꯕꯤ ꯅꯨꯄꯤ ꯑꯃꯅ ꯐꯣꯡꯗꯣꯛꯈꯤꯕꯗ, ꯃꯇꯝ ꯁꯥꯡꯅ ꯆꯠꯊꯔꯛꯂꯤꯕ ꯂꯥꯟ ꯑꯁꯤ ꯁꯦꯟꯇꯔ ꯑꯃꯗꯤ ꯁ꯭ꯇꯦꯠ ꯂꯩꯉꯥꯛꯅ ꯀꯌꯥ ꯄꯨꯛꯅꯤꯡ ꯆꯪꯗꯕꯒꯨꯝ ꯇꯧꯕ ꯑꯁꯤ ꯄꯦꯟꯗꯦ꯫ ꯑꯊꯨꯕ ꯃꯇꯝꯗ ꯃꯤꯠꯌꯦꯡ ꯆꯪꯕꯤꯗꯨꯅ ꯏꯔꯥꯡ ꯑꯁꯤ ꯂꯣꯏꯁꯤꯟꯅꯕ ꯊꯧꯔꯥꯡ ꯇꯧꯕꯤꯌꯨ ꯍꯥꯏꯈꯤ꯫ ꯑꯩꯈꯣꯏꯅ ꯉꯁꯤ ꯂꯥꯛꯆꯔꯤꯁꯦ ꯀꯣꯡꯕꯨ ꯆꯤꯀꯣꯜ ꯈꯨꯅꯧꯗꯒꯤ ꯅꯔꯥꯟ ꯁꯦꯅꯥꯁꯤꯗ ꯌꯥꯝꯕ ꯌꯥꯝꯗꯕ ꯈꯖꯤꯛꯇꯪ ꯃꯇꯦꯡ ꯄꯥꯡꯕ ꯂꯥꯛꯆꯕꯅꯤ꯫ ꯑꯗꯣ ꯉꯁꯤꯒꯤ ꯂꯩꯉꯥꯛꯁꯤꯅ ꯊꯥ 4 ꯁꯨꯖꯜꯂꯛꯑꯕ ꯑꯩꯈꯣꯏꯒꯤ ꯂꯥꯟꯁꯦ ꯉꯁꯤꯐꯥꯎꯗ ꯍꯟꯅ ꯌꯦꯡꯕꯤꯗꯅ ꯂꯩꯕꯁꯦ ꯑꯩꯈꯣꯏ ꯌꯥꯝ ꯅꯨꯡꯉꯥꯏꯖꯗꯦ꯫ ꯑꯗꯨꯅ ꯂꯣꯏꯖꯤꯡ ꯂꯣꯌꯥꯗ ꯂꯩꯔꯤꯕ ꯑꯋꯥ ꯑꯅꯥ ꯇꯥꯔꯤꯕ ꯃꯌꯥꯝꯁꯤꯡꯁꯦ ꯁꯤꯁꯦ ꯑꯩꯈꯣꯏ ꯈꯤꯇꯪ ꯃꯤꯠꯌꯦꯡ ꯆꯪꯕꯤꯌꯨ ꯍꯥꯏꯅ ꯑꯩꯈꯣꯏ ꯁꯔꯀꯥꯔꯒꯤ ꯃꯐꯝꯗ ꯊꯝꯖꯒꯦ꯫ ꯃꯦ 3ꯗꯒꯤ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯀꯛꯆꯤꯡ ꯏꯟꯗꯣꯔ ꯁ꯭ꯇꯦꯗꯤꯌꯝꯗ Committee for Peace and Social Harmonyꯅ ꯍꯥꯡꯂꯤꯕ ꯔꯤꯂꯤꯐ ꯀꯦꯝꯞꯁꯤꯡꯗ ꯃꯇꯦꯡ ꯄꯥꯡꯗꯨꯅ ꯂꯥꯛꯂꯤ꯫ ꯀꯃꯤꯇꯤ ꯑꯁꯤꯅ ꯊꯥ ꯑꯁꯤꯒꯤ 8ꯗ ꯄꯂꯦꯜꯗ ꯑꯁꯥꯝ ꯔꯥꯏꯐꯜꯁꯀ ꯃꯤꯌꯥꯝꯒ ꯃꯨꯛꯅꯕꯗ ARꯅ ꯀꯥꯞꯊꯣꯔꯛꯄ ꯅꯣꯡꯃꯩ ꯃꯔꯨꯅ ꯄꯥꯟꯗꯨꯅ ꯂꯩꯈꯤꯗ꯭ꯔꯕ ꯁꯂꯨꯡꯐꯝꯗꯒꯤ ꯁꯣꯏꯕꯝ ꯅꯅꯥꯎ, ꯀꯛꯆꯤꯡ ꯆꯨꯝꯅꯥꯡ ꯂꯩꯀꯥꯏꯗꯒꯤ ꯌꯦꯡꯈꯣꯝ ꯖꯤꯇꯦꯟ ꯑꯃꯗꯤ ꯅꯨꯃꯤꯠꯇꯨꯗ ꯁꯣꯛꯇꯨꯅ ꯔꯥꯖ ꯃꯦꯗꯤꯁꯤꯇꯤꯗ ꯂꯥꯏꯀꯠꯅꯔꯤꯕ ꯀꯛꯆꯤꯡ ꯃꯈꯥ ꯂꯩꯀꯥꯏ ꯁꯥꯕꯜ ꯑꯁꯥꯡꯕ ꯄꯔꯦꯡꯗꯒꯤ M Shyam Sundar, Tezpur ꯑꯋꯥꯡ ꯂꯩꯀꯥꯏꯗꯒꯤ ꯁꯦꯟꯖꯝ ꯀꯨꯄꯦꯔꯒꯤ ꯏꯃꯨꯡ ꯃꯅꯨꯡꯗ ꯁꯦꯜꯒꯤ ꯃꯇꯦꯡ ꯄꯥꯡꯈ꯭ꯔꯦ ꯍꯥꯏꯔꯤ꯫ ꯍꯧꯈꯤꯕ ꯁꯦꯞꯇꯦꯝꯕꯔꯒꯤ ꯇꯥꯡ 8ꯗ ꯄꯂꯦꯡ ꯃꯥꯏꯀꯩꯗ ꯊꯣꯛꯈꯤꯕ ꯑꯆꯧꯕ ꯀꯨꯀꯤ ꯃꯤꯂꯤꯇꯦꯟꯠꯁꯤꯡꯅ ꯑꯩꯈꯣꯏ ꯃꯅꯤꯄꯨꯔꯒꯤ ꯁꯛꯇꯝ ꯊꯨꯒꯥꯏꯅꯕ, ꯃꯅꯤꯄꯨꯔ ꯄꯨꯝ ꯀꯥꯏ ꯀꯥꯏꯅꯕ ꯍꯣꯠꯅꯔꯛꯄꯁꯤꯒꯤ ꯑꯆꯧꯕ ꯁ꯭ꯇꯦꯞ ꯑꯃ ꯑꯣꯏꯅ ꯃꯩꯇꯩ ꯃꯤꯌꯥꯝꯗ ꯂꯥꯟꯗꯥꯔꯛꯄꯁꯤꯗ ꯄꯂꯦꯟꯗ ꯂꯩꯔꯤꯕ 26 ꯑꯁꯥꯝ ꯔꯥꯏꯐꯜꯁꯤꯡꯁꯤꯅ ꯏꯔꯝꯗꯝꯁꯤꯒꯤ ꯏꯔꯩꯆꯥꯁꯤꯡ, ꯏꯔꯩꯄꯥꯛꯁꯤ ꯀꯥꯏꯗꯅꯕ ꯆꯦꯜꯈꯤꯕ ꯃꯤꯌꯥꯝꯗꯨꯗ ꯃꯇꯦꯡ ꯈꯔ ꯄꯥꯡꯅꯕꯗ ꯆꯪꯁꯤꯜꯂꯨꯕ ꯃꯤꯌꯥꯝꯁꯤ ꯇꯛꯊꯣꯛꯅꯕ ꯍꯣꯠꯅꯔꯛꯄ ꯃꯇꯝꯗ ꯑꯁꯥꯝ ꯔꯥꯏꯐꯜꯁꯤꯅ ꯑꯆꯧꯕ ꯔꯣꯜ ꯂꯧꯗꯨꯅ ꯀꯨꯀꯤ ꯃꯤꯂꯤꯇꯦꯟꯠꯁꯤꯡꯒꯤ ꯃꯇꯦꯡ ꯄꯥꯡꯕꯒꯤ ꯍꯦꯟꯅ ꯂꯥꯔꯕ ꯁꯛꯇꯝꯁꯤ ꯄꯂꯦꯟ ꯂꯥꯏꯃꯤꯅꯥꯏ ꯆꯤꯡꯖꯤꯟ, ꯑꯗꯨꯒ ꯀꯧꯔꯥꯄꯨꯀꯤ ꯕꯦꯔꯤꯀꯦꯠ ꯃꯁꯤꯗꯩꯁꯤ ꯂꯧꯊꯣꯛꯀꯗꯣꯏꯅꯤ ꯍꯥꯏꯗꯨꯅ ꯆꯪꯁꯤꯜꯂꯨꯕ ꯏꯔꯝꯗꯝꯁꯤꯒꯤ ꯏꯆꯤꯜ ꯏꯅꯥꯎ, ꯏꯆꯦꯜ ꯏꯆꯦ, ꯃꯔꯨꯞ ꯃꯄꯥꯡ ꯃꯌꯥꯝ ꯑꯃꯗ ꯑꯁꯥꯝ ꯔꯥꯏꯐꯜꯁꯤꯅ ꯐꯣꯡꯅ ꯇꯤꯌꯥꯔ ꯒ꯭ꯌꯥꯁ ꯀꯥꯞꯄ ꯅꯠꯇꯅ ꯑꯩꯈꯣꯏꯒꯤ ꯂꯦꯞ ꯑꯃꯁꯨꯡ ꯃꯣꯛ ꯕꯣꯝ ꯀꯥꯞꯁꯤꯟꯗꯨꯅ ꯃꯤꯆꯝ ꯄ꯭ꯔꯖꯥ ꯁꯣꯛꯍꯟꯕꯗꯒꯤ ꯂꯥꯏꯔꯗꯅ ꯉꯁꯤ ꯑꯩꯈꯣꯏꯅ ꯂꯩꯖꯔꯤꯕꯁꯤ ꯁꯂꯨꯡꯐꯝ ꯃꯂꯦꯟ ꯂꯩꯀꯥꯏꯒꯤ ꯁꯣꯏꯕꯝ ꯅꯣꯡꯌꯥꯏꯒꯤ ꯑꯄꯣꯛꯄ ꯑꯩꯈꯣꯏꯒꯤ ꯁꯣꯏꯕꯝ ꯅꯅꯥꯎ ꯏꯆꯥ ꯑꯁꯤ ꯑꯗꯨꯒꯨꯝꯂꯕ ꯑꯁꯥꯝ ꯔꯥꯏꯐꯜꯁꯀꯤ ꯃꯔꯨꯅ ꯄꯥꯟꯗꯨꯅ ꯂꯩꯈꯤꯗ꯭ꯔꯕꯅꯤ꯫ ꯀꯛꯆꯤꯡꯗꯒꯤ ꯌꯦꯡꯈꯣꯝ ꯖꯤꯇꯦꯟ ꯂꯩꯈꯤꯗ꯭ꯔꯕꯅꯤ꯫ ꯑꯁꯨꯝꯂꯕ ꯑꯁꯥꯝ ꯔꯥꯏꯐꯜꯁꯅ ꯃꯅꯤꯄꯨꯔꯗ ꯂꯩꯔꯤꯕ ꯔꯣꯜ ꯑꯁꯤ ꯃꯅꯤꯄꯨꯔꯒꯤ ꯂꯣ ꯑꯦꯟ ꯑꯣꯔꯗꯔ ꯉꯥꯛꯂꯤꯕ꯭ꯔꯥ, ꯅꯠꯇ꯭ꯔꯒ ꯃꯅꯤꯄꯨꯔ ꯊꯨꯒꯥꯏꯅꯕ ꯍꯣꯠꯅꯕꯗ ꯃꯈꯣꯏꯁꯤ ꯀꯨꯀꯤ ꯃꯤꯂꯤꯇꯥꯟꯁꯤꯡꯒ ꯈꯨꯠꯁꯝꯅꯔꯒ ꯃꯁꯤꯗ ꯀꯔꯝꯕ ꯑꯦꯖꯦꯟꯗꯥꯒꯤ ꯃꯐꯝꯗ ꯀꯔꯝꯕ ꯂꯩꯉꯥꯛꯀꯤ ꯑꯣꯊꯣꯔꯤꯇꯤꯅ ꯑꯌꯥꯕ ꯄꯤꯕꯗꯒꯤꯅꯣ ꯈꯨꯠꯂꯥꯏ ꯏꯕ 8ꯗ ꯏꯝꯐꯥꯜ ꯃꯣꯔꯦ ꯂꯝꯕꯤꯒꯤ ꯂꯥꯏꯃꯅꯥꯏ ꯆꯤꯡꯖꯤꯡꯒꯤ ꯎꯅꯥꯄꯜ ꯂꯝꯈꯥꯏꯗ ꯁꯥꯔꯤꯕ ꯑꯁꯥꯝ ꯔꯥꯏꯐꯜꯁꯀꯤ ꯕꯦꯔꯤꯀꯦꯗ ꯂꯧꯊꯣꯛꯎ ꯍꯥꯏꯅ ꯆꯪꯁꯤꯟꯈꯤꯕ ꯃꯤꯌꯥꯝꯒꯤ ꯈꯣꯡꯖꯪꯗ ꯑꯁꯥꯝ ꯔꯥꯏꯐꯜꯁꯅ ꯑꯇꯝꯅꯅ ꯅꯣꯡꯃꯩ ꯀꯥꯞꯁꯤꯜꯂꯛꯄꯗ ꯂꯩꯈꯤꯗ꯭ꯔꯕ ꯌꯦꯡꯈꯣꯝ ꯖꯤꯇꯦꯟꯒꯤ ꯑꯁꯤꯕ ꯍꯛꯆꯥꯡ ꯉꯔꯥꯡ ꯖꯦꯅꯤꯝꯁꯀꯤ ꯃꯣꯔꯒꯇꯒꯤ ꯄꯨꯔꯛꯄ ꯌꯥꯔꯣꯏ ꯍꯥꯏꯅ ꯀꯛꯆꯤꯡꯒꯤ ꯂꯨꯞ ꯈꯔꯅ ꯊꯤꯡꯕꯗꯒꯤ ꯑꯁꯤꯕ ꯍꯛꯆꯥꯡ ꯄꯨꯔꯛꯄ ꯉꯝꯈꯤꯗ꯭ꯔꯦ꯫ ꯀꯔꯤ ꯃꯔꯝꯒꯤ ꯊꯤꯡꯂꯤꯕꯅꯣ ꯍꯥꯏꯕ ꯆꯞ ꯆꯥꯕꯤ ꯑꯃ ꯈꯪꯍꯜꯂꯨ ꯍꯥꯏꯅ ꯂꯩꯈꯤꯗ꯭ꯔꯕꯒꯤ ꯂꯣꯏꯅꯕꯤ ꯌꯦꯡꯈꯣꯝ ꯃꯅꯤꯇꯣꯝꯕꯤꯅ ꯑꯄꯤꯜ ꯇꯧꯔꯛꯂꯤ꯫ ꯁꯨꯝꯅꯥꯡ ꯂꯩꯀꯥꯏ ꯀꯝꯃ꯭ꯌꯨꯅꯤꯇꯤ ꯍꯣꯜꯗ ꯂꯩꯀꯥꯏꯒꯤ ꯃꯤꯑꯣꯏꯁꯤꯡ ꯌꯥꯎꯅ ꯄꯥꯡꯊꯣꯛꯈꯤꯕ ꯄꯥꯎꯃꯤꯁꯤꯡꯒ ꯎꯅꯕꯗ ꯌꯦꯡꯈꯣꯝ ꯃꯅꯤꯇꯣꯝꯕꯤꯅ ꯍꯥꯏ, ꯃꯍꯥꯛꯀꯤ ꯃꯄꯨꯔꯣꯏꯕ ꯂꯩꯕꯥꯛ ꯃꯤꯌꯥꯝꯒꯤꯗꯃꯛ ꯊꯋꯥꯏ ꯀꯠꯈ꯭ꯔꯦ꯫ ꯃꯍꯥꯛꯅ ꯄꯥꯝꯖꯔꯝꯕ ꯑꯆꯨꯝꯕ ꯋꯥꯌꯦꯜ ꯐꯪꯅꯕ ꯇꯨꯝꯕ ꯆꯥꯕ ꯈꯪꯗꯅ ꯍꯣꯠꯅꯔꯤ꯫ ꯃꯍꯥꯛꯀꯤ ꯃꯄꯨꯔꯣꯏꯕꯒꯤ ꯊꯋꯥꯏ ꯌꯥꯎꯗ꯭ꯔꯕ ꯍꯛꯆꯥꯡꯒ ꯂꯨꯄꯥ ꯂꯥꯈ 10ꯒ ꯃꯟꯇꯤꯛꯅꯕꯒꯤ ꯋꯥꯐꯝ ꯂꯩꯇꯦ꯫ ꯂꯨꯄꯥ ꯂꯥꯈ 10ꯅ ꯃꯄꯨꯔꯣꯏꯕꯒꯤ ꯊꯋꯥꯏ ꯂꯩꯕ ꯐꯪꯒꯗꯕ ꯅꯠꯇꯦ꯫ ꯃꯤꯌꯥꯝ ꯑꯃꯗꯤ JACꯅ ꯍꯣꯠꯅꯕꯤꯕ ꯉꯥꯛꯇꯅꯤ꯫ ꯃꯍꯥꯛꯄꯨ ꯂꯩꯇ ꯂꯥꯏꯔꯕꯅꯤ ꯍꯥꯏꯗꯨꯅ ꯄꯩꯁꯥꯗ ꯃꯤꯍꯧꯕꯤ ꯑꯃꯒꯨꯝ ꯀꯅꯥꯒꯨꯝꯕꯤ ꯈꯔꯅ ꯄꯥꯎꯊꯣꯛꯂꯤꯕ ꯑꯁꯤ ꯃꯇꯨꯡꯗ ꯑꯃꯨꯛ ꯍꯟꯅ ꯇꯧꯕꯤꯒꯅꯨ ꯍꯥꯏꯈꯤ꯫ ꯃꯤꯌꯥꯝꯅ ꯑꯄꯥꯝꯕ ꯑꯅꯤꯡꯕ ꯊꯕꯛ ꯇꯧꯔꯛꯄꯗ ꯏꯃꯨꯡ ꯃꯅꯨꯡꯅ ꯀꯔꯤꯒꯨꯝꯕ ꯑꯌꯦꯠꯄ ꯑꯃꯠꯇ ꯄꯤꯖꯔꯣꯏ ꯍꯥꯏꯈꯤ꯫ ꯊꯥ ꯑꯁꯤꯒꯤ 8ꯗ ꯑꯁꯥꯝ ꯔꯥꯏꯐꯜꯁꯅ ꯄꯂꯦꯜꯒꯤ ꯂꯥꯏꯃꯅꯥꯏ ꯆꯤꯡꯖꯤꯟꯗ ꯅꯣꯡꯃꯩꯅ ꯀꯥꯞꯄꯗ ꯂꯩꯈꯤꯗ꯭ꯔꯕ ꯁꯂꯨꯡꯐꯝ ꯃꯅꯤꯡ ꯂꯩꯀꯥꯏꯗꯒꯤ ꯁꯣꯏꯕꯝ ꯅꯅꯥꯎ ꯆꯍꯤ 37ꯀꯤ ꯊꯋꯥꯏ ꯌꯥꯎꯗ꯭ꯔꯕ ꯍꯛꯆꯥꯡ ꯃꯤꯌꯥꯝꯅ ꯖꯦꯅꯤꯝꯁꯀꯤ ꯃꯣꯔꯒꯇꯒꯤ ꯂꯧꯗꯨꯅ ꯑꯔꯣꯏꯕ ꯃꯊꯧ ꯃꯉꯝ ꯄꯥꯡꯊꯣꯛꯈ꯭ꯔꯦ꯫ ꯑꯁꯥꯝ ꯔꯥꯏꯐꯜꯁꯅ ꯆꯠꯊꯈꯤꯕ ꯇꯝꯊꯤꯕ ꯊꯧꯑꯣꯡ ꯑꯗꯨꯒꯤ ꯃꯥꯌꯣꯛꯇ ꯁꯦꯝꯈꯤꯕ JAC Against the Brutal Killing of Soibam Nanao Singh by 26 Sector Assam Riflesꯅ ꯉꯔꯥꯡ ꯅꯨꯡꯊꯤꯜ ꯃꯤꯌꯥꯝꯒ ꯂꯣꯏꯅꯅ ꯃꯣꯔꯒꯇꯒꯤ ꯄꯨꯗꯨꯅ ꯂꯥꯛꯄꯗ ꯅꯦꯁꯅꯦꯜ ꯍꯥꯏꯋꯦ ꯅꯝꯕꯔ 102ꯗ ꯂꯝꯕꯤꯒꯤ ꯅꯥꯛ ꯌꯦꯠꯇ ꯃꯤꯌꯥꯝꯅ ꯉꯥꯏꯗꯨꯅ ꯂꯩꯅꯈꯤ ꯑꯃꯗꯤ ꯅꯅꯥꯎꯒꯤ ꯊꯋꯥꯏ ꯌꯥꯎꯗ꯭ꯔꯕ ꯍꯛꯆꯥꯡꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯋꯥꯡꯖꯤꯡ ꯀꯩꯊꯦꯜꯗꯒꯤ ꯃꯍꯥꯛꯀꯤ ꯄꯣꯛꯅꯐꯝ ꯂꯝꯗꯝ ꯁꯂꯨꯡꯐꯝ ꯐꯥꯎꯕꯒꯤ ꯂꯝꯕꯤꯗꯁꯨ ꯃꯤꯌꯥꯝꯅ ꯊꯣꯔꯛꯇꯨꯅ ꯂꯩ ꯀꯠꯈꯤ꯫ ꯁꯂꯨꯡꯐꯝꯒꯤ ꯃꯐꯝ ꯈꯨꯗꯤꯡ ꯀꯣꯏꯅ ꯆꯠꯇꯨꯅ ꯑꯊꯧꯕ ꯅꯅꯥꯎ ꯃꯤꯔꯝꯂꯦꯟꯗ ꯑꯃꯨꯛ ꯍꯜꯂꯛꯈꯣ ꯍꯥꯏꯕ ꯈꯣꯜꯂꯥꯎ ꯂꯥꯎꯈꯤ꯫ ꯂꯩꯈꯤꯗ꯭ꯔꯕ ꯁꯣꯏꯕꯝ ꯅꯅꯥꯎꯒꯤ JACꯒ ꯉꯔꯥꯡ ꯆꯤꯐ ꯃꯤꯅꯤꯁꯇꯔ N ꯕꯤꯔꯦꯟꯒ ꯎꯅꯔꯕ ꯃꯇꯨꯡ, JACꯅ ꯊꯝꯈꯤꯕ ꯗꯤꯃꯥꯟꯗꯁꯤꯡ ꯃꯤꯁꯤ ꯑꯁꯤꯒ ꯃꯔꯤ ꯂꯩꯅꯅ ꯖꯨꯗꯤꯁꯤꯌꯦꯜ ꯏꯟꯀ꯭ꯋꯥꯔꯤ ꯇꯧꯕ, ꯃꯅꯤꯄꯨꯔꯗꯒꯤ AR ꯂꯧꯊꯣꯛꯄ, ꯊꯧꯗꯣꯛ ꯑꯗꯨꯗ ꯆꯦꯟꯅꯕ AR ꯄꯔꯁꯅꯦꯜꯁꯤꯡ ꯆꯩꯔꯥꯛ ꯄꯤꯕ, ꯂꯩꯈꯤꯗ꯭ꯔꯕ ꯅꯅꯥꯎꯒꯤ ꯏꯃꯨꯡ ꯃꯅꯨꯡꯒꯤ ꯃꯤꯑꯣꯏꯗ ꯊꯕꯛ ꯑꯃ ꯄꯤꯕ ꯍꯥꯏꯕꯁꯤꯡ ꯑꯁꯤꯗ ꯆꯤꯐ ꯃꯤꯅꯤꯁꯇꯔꯅ ꯊꯥꯖꯕ ꯄꯤꯔꯛꯄ ꯑꯃꯗꯤ ꯂꯨꯄꯥ ꯂꯥꯈ 10ꯒꯤ ꯑꯦꯛꯁꯒ꯭ꯔꯦꯁꯤꯌꯥꯁꯨ ꯄꯤꯔꯒꯅꯤ ꯍꯥꯏꯕꯅꯆꯤꯡꯕꯗ ꯌꯥꯅꯕꯗꯒꯤ ꯖꯤꯇꯦꯟꯒꯤ ꯑꯁꯤꯕ ꯍꯛꯆꯥꯡ ꯂꯧꯗꯨꯅ ꯃꯊꯧ ꯃꯉꯝ ꯄꯥꯡꯊꯣꯛꯄꯅꯤ ꯍꯥꯏꯔꯤ꯫ ꯅꯤꯡꯁꯤꯡꯕ ꯌꯥꯕꯗꯤ ꯄꯂꯦꯜꯗ ꯑꯁꯥꯝ ꯔꯥꯏꯐꯜꯁ ꯑꯃꯁꯨꯡ ꯃꯤꯌꯥꯝꯒ ꯃꯨꯛꯅꯕ ꯑꯗꯨꯗ 26 ꯁꯦꯛꯇꯔ ARꯒꯤ ꯄꯔꯁꯅꯦꯜꯁꯤꯡꯅ ꯀꯥꯞꯂꯛꯄ ꯅꯣꯡꯃꯩ ꯃꯔꯨꯅ ꯅꯅꯥꯎꯒꯤ ꯃꯀꯣꯛꯇ ꯑꯗꯨꯒ ꯖꯤꯇꯦꯟꯒꯤꯅ ꯅꯪꯒꯜꯗ ꯄꯥꯟꯈꯤꯕꯅꯤ꯫ ꯖꯤꯇꯦꯟꯅ ꯊꯧꯗꯣꯛ ꯊꯣꯛꯐꯝ ꯑꯗꯨꯃꯛꯇꯗ ꯂꯩꯈꯤꯗꯕꯅꯤ꯫ ꯅꯅꯥꯎꯅ ꯔꯤꯝꯁꯇ ꯄꯨꯈꯠꯂꯕ ꯃꯇꯨꯡ ꯑꯣꯄꯔꯦꯁꯟ ꯇꯧꯕ ꯂꯣꯏꯔꯛꯄꯗ ꯂꯥꯏꯀꯠꯅꯕ ꯉꯝꯗꯅ ꯂꯩꯈꯤꯗꯕꯅꯤ꯫ ꯉꯁꯤ ꯅꯨꯡꯊꯤꯜ ꯄꯨꯡ 4 ꯇꯥꯕ ꯃꯇꯝꯗ ꯖꯤꯔꯤ ꯅ꯭ꯌꯨꯁ ꯅꯦꯠꯋꯥꯔꯛ, JNNꯒꯤ ꯑꯣꯐꯤꯁꯇ ꯖꯅꯅꯦꯇꯥ ꯏꯔꯥꯋꯠ ꯃꯦꯃꯣꯔꯤꯌꯦꯜ ꯇ꯭ꯔꯁꯠ, ꯖꯤꯃꯦꯠ ꯖꯤꯔꯤꯕꯥꯝꯒꯤ ꯂꯥꯏꯐꯇꯥꯏꯝ ꯄ꯭ꯔꯁꯤꯗꯦꯟꯠ ꯗꯣꯛꯇꯔ ꯆꯟꯗꯥꯝ ꯀꯃꯜꯅ ꯃꯌꯥꯏ ꯇꯥꯡꯕ ꯂꯧꯗꯨꯅ ꯑꯦꯛꯖꯤꯀ꯭ꯌꯨꯇꯤꯚ ꯕꯣꯗꯤꯒꯤ ꯃꯤꯐꯝ ꯑꯃ ꯄꯥꯡꯊꯣꯛꯂꯕ ꯃꯇꯨꯡꯗ, ꯖꯤꯃꯦꯠꯅ ꯍꯟꯗꯛ ꯆꯍꯤꯒꯤ ꯑꯣꯏꯅ ꯖꯅꯅꯦꯇꯥ ꯍꯤꯖꯝ ꯏꯔꯥꯋꯠꯀꯤ ꯃꯄꯣꯛ ꯅꯨꯃꯤꯠ ꯊꯧꯔꯝ ꯆꯝꯅ ꯄꯥꯡꯊꯣꯛꯄ ꯍꯥꯏꯅ ꯑꯃꯠꯇ ꯑꯣꯏꯅ ꯋꯥꯔꯦꯞ ꯂꯧꯈ꯭ꯔꯦ꯫ ꯃꯤꯐꯝ ꯑꯗꯨꯒ ꯃꯔꯤ ꯂꯩꯅꯅ ꯃꯅꯤꯄꯨꯔꯗ ꯊꯣꯛꯂꯤꯕ ꯏꯔꯥꯡ ꯑꯁꯤꯗ ꯂꯩꯈꯤꯗ꯭ꯔꯕ, ꯂꯩꯈꯤꯗ꯭ꯔꯕꯤ ꯑꯊꯧꯕ ꯑꯊꯧꯕꯤꯁꯤꯡꯒꯤ ꯃꯐꯝꯗ ꯏꯀꯥꯏ ꯈꯨꯝꯅꯕ ꯎꯠꯇꯨꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯂꯣꯏꯅꯅ ꯁꯦꯞꯇꯦꯝꯕꯔ 26ꯇꯒꯤ ꯁꯦꯞꯇꯦꯝꯕꯔ 30 ꯐꯥꯎꯕ ꯄꯥꯡꯊꯣꯛꯀꯗꯧꯔꯤꯕ 127ꯁꯨꯕ ꯂꯝꯌꯥꯟꯕ ꯍꯤꯖꯝ ꯖꯅꯅꯦꯇꯥ ꯏꯔꯥꯋꯠꯀꯤ ꯊꯧꯔꯝ ꯏꯆꯝ ꯆꯝꯅ ꯄꯥꯡꯊꯣꯛꯂꯒꯅꯤ ꯍꯥꯏꯔꯤ꯫ ꯍꯧꯈꯤꯕ ꯐꯦꯕ꯭ꯔꯨꯋꯥꯔꯤ 12ꯗ ꯀꯥꯡꯄꯣꯛꯄꯤ ꯑꯃꯗꯤ ꯁꯦꯅꯥꯄꯇꯤ ꯗꯤꯁꯇ꯭ꯔꯤꯛꯀꯤ ꯂꯣꯟꯅꯕ ꯁꯉꯧꯕꯨꯡ ꯚꯤꯂꯦꯖꯇ ꯃꯤꯍꯥꯠ ꯊꯤꯅ ꯍꯥꯠꯂꯒ ꯍꯨꯟꯗꯣꯛꯂꯝꯂꯕ ꯑꯀꯣꯏꯖꯝ ꯅꯣꯡꯉꯥꯟꯕ ꯑꯦꯂꯤꯌꯥꯁ ꯑꯦꯖꯤꯡꯒꯤ ꯃꯤꯍꯥꯠꯇ ꯆꯦꯟꯅꯕ ꯁꯣꯅꯤꯌꯥ ꯑꯃꯗꯤ ꯃꯣꯂꯦꯁ ꯊꯥꯗꯣꯛꯈꯤꯕ ꯑꯁꯤ ꯀꯔꯝꯕ ꯒ꯭ꯔꯥꯎꯟꯗ ꯑꯃꯗꯤ ꯀꯔꯝꯕ ꯔꯨꯜꯗ ꯊꯥꯗꯣꯛꯂꯤꯕꯅꯣ ꯍꯥꯏꯅ JAC Against the Brutal Killing Akoijam ꯅꯣꯡꯉꯥꯟꯕꯒꯤ ꯀꯣ-ꯀꯟꯚꯦꯅꯔ ꯂꯩꯍꯥꯎꯊꯥꯕꯝ ꯉꯥꯟꯕꯤꯅ ꯍꯪꯂꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯀꯣ-ꯀꯟꯚꯦꯅꯔ ꯉꯥꯟꯕꯤꯅ ꯍꯥꯏ, ꯑꯀꯣꯏꯖꯝ ꯅꯣꯡꯉꯥꯟꯕ ꯃꯤꯍꯥꯠꯇ ꯆꯦꯟꯅꯕ ꯁꯣꯅꯤꯌꯥ ꯑꯃꯗꯤ ꯃꯣꯂꯦꯁ ꯈꯨꯗꯛꯇ ꯊꯥꯗꯣꯔꯛꯄꯒꯤ ꯃꯔꯝ ꯀꯔꯤꯒꯤꯅꯣ? ꯃꯈꯣꯏ ꯑꯅꯤ ꯑꯊꯨꯕ ꯃꯇꯝꯗ ꯐꯥꯖꯤꯟꯗꯕ ꯇꯥꯔꯕꯗꯤ ꯃꯤꯌꯥꯝꯒ ꯂꯣꯏꯅꯅ ꯑꯀꯟꯕ ꯈꯣꯡꯖꯪ ꯆꯪꯁꯤꯜꯂꯒꯅꯤ ꯍꯥꯏꯈꯤ꯫ ꯂꯣꯏꯅꯅ ꯊꯧꯗꯣꯛ ꯑꯁꯤꯒꯤ ꯃꯇꯥꯡꯗ ꯃꯅꯤꯄꯨꯔꯒꯤ ꯆꯤꯐ ꯃꯤꯅꯤꯁꯇꯔꯒ ꯃꯤꯌꯥꯝꯒꯤ ꯃꯤꯍꯨꯠꯁꯤꯡꯒ ꯑꯊꯨꯕ ꯃꯇꯝꯗ ꯎꯅꯗꯨꯅ ꯊꯧꯗꯣꯛ ꯑꯁꯤꯒꯤ ꯋꯥꯔꯣꯏꯁꯤꯟ ꯑꯃ ꯄꯨꯔꯛꯄ ꯄꯥꯝꯃꯤ ꯍꯥꯏꯈꯤ꯫ ꯃꯤ ꯍꯥꯠꯄꯒꯤ ꯀꯦꯁꯇ ꯆꯦꯟꯅꯔꯤꯕ ꯃꯈꯣꯏ ꯑꯅꯤꯒꯤ ꯀꯦꯁ NIAꯗ ꯁꯤꯟꯅꯈ꯭ꯔꯦ ꯍꯥꯏꯗꯨꯅ ꯃꯅꯤꯄꯨꯔ ꯂꯩꯉꯥꯛꯅ ꯐꯣꯡꯗꯣꯔꯛꯈꯤꯕ ꯋꯥꯐꯝ ꯑꯁꯤꯒꯤ ꯑꯣꯟꯅ ꯇꯩꯅꯕꯗ ꯃꯈꯣꯏꯕꯨ ꯊꯥꯗꯣꯔꯛꯄ ꯍꯥꯏꯕꯁꯤ ꯀꯔꯝꯕ ꯒ꯭ꯔꯥꯎꯟ ꯔꯨꯜꯗ ꯊꯥꯗꯣꯛꯂꯤꯕꯅꯣ ꯍꯥꯏꯅꯁꯨ ꯍꯪꯈꯤ꯫ ꯁꯣꯅꯤꯌꯥ ꯍꯥꯏꯔꯤꯕ ꯅꯨꯄꯤꯁꯤꯒ ꯃꯣꯂꯦꯁ ꯍꯥꯏꯕꯁꯤꯒ ꯈꯨꯗꯛꯇ ꯊꯥꯗꯣꯔꯛꯏꯕꯁꯤꯅ ꯀꯔꯝꯕ ꯖꯃꯤꯟ? NIAꯗ ꯁꯤꯟꯅꯔꯦ ꯍꯥꯏꯗꯅ ꯆꯤꯐ ꯁꯦꯀ꯭ꯔꯦꯇꯔꯤꯗ ꯆꯦ ꯌꯧꯈ꯭ꯔꯦ, ꯃꯤꯌꯥꯝꯗꯁꯨ ꯂꯥꯎꯊꯣꯛꯈ꯭ꯔꯒ ꯃꯣꯏ ꯑꯅꯤ ꯊꯥꯗꯣꯛꯏꯕꯁꯦ ꯈꯨꯗꯛꯇ ꯐꯥꯖꯤꯟꯕꯤꯔꯒ ꯑꯆꯨꯝꯕ ꯋꯥꯌꯦꯜ ꯊꯧꯗꯥꯡ ꯇꯧꯔꯛꯇꯕ ꯇꯥꯔꯒꯗꯤ ꯃꯅꯤꯄꯨꯔꯒꯤ ꯃꯤꯄꯨꯝ ꯈꯨꯗꯤꯡꯃꯛꯅ ꯑꯀꯟꯕ ꯈꯣꯡꯖꯪ ꯀꯌꯥ ꯆꯪꯁꯤꯟꯒꯅꯤ꯫ ꯂꯥꯏꯅ ꯂꯥꯏꯅ ꯃꯔꯥꯜ ꯂꯩꯖꯗ꯭ꯔꯕ ꯑꯗꯨꯝꯕ ꯃꯤ ꯀꯌꯥ ꯍꯥꯠꯈꯤꯅꯤ ꯍꯥꯏꯕ ꯂꯥꯛꯀꯅꯤ꯫ ꯁꯦꯝꯅ ꯑꯊꯨꯕ ꯃꯇꯝꯗ ꯀꯧꯕꯤꯔꯛꯇꯅ ꯍꯥꯏꯔꯤꯕ ꯋꯥꯔꯣꯏꯁꯤꯟꯁꯦ ꯄꯨꯔꯛꯅꯕ, ꯑꯗꯨꯒ ꯊꯥꯗꯣꯔꯛꯏꯕ ꯀꯔꯝꯕ ꯒ꯭ꯔꯥꯎꯟꯗ, ꯀꯔꯝꯕ ꯑꯥꯏꯟꯗ NIAꯗ ꯁꯤꯟꯅꯔꯦ ꯍꯥꯏꯗꯅ ꯃꯅꯤꯄꯨꯔꯒꯤ ꯁꯔꯀꯥꯔꯅ ꯑꯣꯔꯗꯔ ꯊꯣꯛꯈ꯭ꯔꯕ, ꯆꯤꯐ ꯁꯦꯀ꯭ꯔꯦꯇꯔꯤꯗ ꯆꯦ ꯊꯥꯈ꯭ꯔꯕ, ꯀꯔꯝꯍꯥꯏꯅ ꯇꯧꯗꯅ ꯊꯥꯗꯣꯔꯛꯄꯅꯣ, ꯀꯔꯝꯕ ꯎꯀꯤꯜ ꯖꯖꯅ ꯊꯥꯗꯣꯔꯛꯈꯤꯕꯅꯣ ꯍꯥꯏꯕꯁꯦ ꯁ꯭ꯇꯦꯠ ꯒꯣꯔꯃꯦꯟꯒꯤ ꯃꯄꯤ ꯃꯄꯥ ꯑꯣꯏꯔꯤꯕ ꯁꯦꯝꯅ ꯑꯊꯨꯕ ꯃꯇꯝꯗ ꯀꯧꯔꯒ ꯂꯨꯞ ꯃꯌꯥꯝꯒ ꯎꯅꯔꯒ ꯁꯨꯛꯌꯥ ꯌꯥꯕ ꯉꯝꯃꯣꯏ ꯍꯥꯏꯕꯁꯦ ꯑꯩꯈꯣꯏ ꯂꯨꯞꯇ ꯅꯠꯇꯅ ꯃꯔꯥꯜ ꯂꯩꯖꯗ꯭ꯔꯕ ꯁꯤꯒꯨꯝꯕ ꯃꯤꯍꯥꯠ ꯃꯤꯄꯨꯟꯁꯦ ꯃꯇꯨꯡꯗ ꯊꯣꯔꯛꯇꯅꯕ ꯑꯆꯧꯕ ꯊꯥ 5-6 ꯁꯨꯔꯦ, 7 ꯃꯄꯨꯡ ꯐꯥꯔꯛꯀꯗꯧꯔꯦ, 8ꯕꯨ ꯍꯥꯏꯔꯦ꯫ ꯑꯁꯤꯒꯤ ꯃꯔꯛꯁꯤꯗ ꯑꯩꯈꯣꯏꯅ ꯇꯧꯕ ꯌꯥꯕ, ꯃꯥꯒꯤ ꯆꯪꯁꯤꯟꯕ ꯌꯥꯕ ꯈꯣꯡꯖꯪ ꯀꯌꯥ ꯑꯃꯁꯨ ꯆꯪꯁꯤꯟꯈ꯭ꯔꯦ꯫ ꯆꯤꯐ ꯃꯤꯅꯤꯁꯇꯔꯒ ꯎꯅꯔꯒ NIAꯗ ꯁꯤꯟꯅꯔꯅꯤ ꯍꯥꯏꯕꯅꯆꯤꯡꯕ ꯋꯥꯍꯩ ꯀꯌꯥ ꯑꯃ ꯁꯥꯟꯅꯃꯤꯟꯅꯈ꯭ꯔꯦ꯫ ꯑꯗꯨꯃꯛꯇꯗ ꯉꯁꯤ ꯐꯥꯎꯕꯗ ꯃꯍꯥꯛꯀꯤ ꯑꯣꯏꯕ ꯂꯪꯂꯥ ꯂꯪꯖꯤꯁꯦ ꯑꯃꯠꯇ ꯊꯤꯕ ꯈꯪꯗꯕ, ꯂꯣꯏꯅꯅ ꯃꯈꯣꯏ ꯃꯔꯥꯜ ꯂꯩꯔꯦꯅ ꯐꯥꯔꯤꯕ ꯃꯤꯑꯣꯏ ꯑꯅꯤꯗꯨꯁꯨ ꯊꯥꯗꯣꯛꯈꯤꯈꯤꯕ, ꯑꯁꯤꯒꯨꯝꯕ ꯑꯁꯤꯗ ꯑꯩꯈꯣꯏ ꯄꯦꯟꯗꯗꯨꯅ ꯑꯩꯈꯣꯏ ꯉꯁꯤꯒꯤ ꯀꯟꯐꯔꯦꯟꯁ ꯑꯁꯦ ꯊꯥ 8 ꯍꯥꯏꯔꯛꯄꯒꯤ ꯉꯁꯤꯁꯦ ꯃꯥꯒꯤ ꯁꯤꯕ ꯅꯨꯃꯤꯠꯇꯣ ꯑꯗꯨꯒꯤ ꯇꯥꯕꯅꯤ꯫ ꯑꯗꯨꯒ ꯑꯩꯈꯣꯏꯅ ꯄ꯭ꯔꯦꯁꯁꯤꯗ ꯑꯩꯈꯣꯏ ꯃꯥꯒꯤꯗꯃꯛꯇ ꯀꯩꯒꯨꯝꯕ ꯂꯩꯀꯥꯛ ꯂꯩꯀꯥꯛ ꯑꯃ ꯇꯝꯃꯒ ꯑꯩꯈꯣꯏ ꯑꯋꯥꯕꯁꯦ ꯐꯣꯡꯗꯣꯛꯄꯒꯤ ꯇꯥꯟꯖꯥ ꯂꯧꯔꯒ ꯀꯨꯏꯃꯟꯈꯔꯦ꯫ ꯆꯤꯐ ꯃꯤꯅꯤꯁꯇꯔꯗ ꯑꯃꯨꯛꯇꯪ ꯑꯩꯈꯣꯏ ꯏꯃꯥ ꯃꯌꯥꯝꯁꯦ ꯀꯧꯕꯤꯔꯛꯑꯣ, ꯑꯆꯨꯝꯕ ꯂꯪꯂꯥ ꯂꯪꯖꯤꯗꯣ ꯄꯨꯊꯣꯛꯃꯤꯟꯅꯅꯕ ꯑꯩꯈꯣꯏꯁꯦ ꯃꯥꯅ ꯀꯧꯕꯤꯔꯛꯑꯣ꯫ ꯃꯅꯤꯄꯨꯔ ꯂꯩꯉꯥꯛꯀꯤ ꯗꯤꯄꯥꯔꯠꯃꯦꯟꯠ ꯑꯣꯐ ꯑꯥꯔꯠ ꯑꯦꯟ ꯀꯜꯆꯔꯒꯤ ꯃꯤꯠꯌꯦꯡ ꯃꯈꯥꯗ ꯆꯤꯐ ꯃꯤꯅꯤꯁꯇꯔꯁꯀꯤ ꯑꯥꯔꯇꯤꯁꯁꯤꯡꯒꯤ ꯇꯦꯡꯕꯥꯡ CMATꯒꯤ ꯁ꯭ꯀꯤꯝꯒꯤ ꯇꯦꯡꯕꯥꯡꯒ ꯂꯣꯏꯅꯅ ꯇꯥꯎꯊꯣꯡ Women Dance and Dramatic Union, ꯇꯥꯎꯊꯣꯡ ꯑꯌꯨꯡꯕ ꯃꯃꯥꯡ ꯂꯩꯀꯥꯏ, ꯏꯝꯐꯥꯜ ꯋꯦꯁꯅ ꯄꯨꯊꯣꯛꯄ ꯅꯨꯄꯤꯒꯤ ꯁꯨꯃꯥꯡ ꯂꯤꯂꯥ ꯐꯣꯛ ꯄ꯭ꯂꯦ ꯅꯣꯡꯗꯝꯈꯣꯜꯗ ꯌꯨꯝꯐꯝ ꯑꯣꯏꯔꯒ ꯊꯥ 1 ꯆꯨꯞꯅ ꯆꯠꯊꯔꯛꯄ ꯋꯥꯔꯛꯁꯣꯞ ꯀꯝ ꯄ꯭ꯔꯗꯛꯁꯟ ꯂꯣꯏꯁꯤꯟꯕꯒꯤ ꯊꯧꯔꯝ ꯄꯥꯡꯊꯣꯛꯈ꯭ꯔꯦ꯫ ꯏꯝꯐꯥꯜ ꯏꯁꯀꯤ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯈꯤꯕ ꯂꯣꯏꯁꯤꯟ ꯊꯧꯔꯝ ꯑꯗꯨꯗ ꯁꯨꯃꯥꯡ ꯂꯤꯂꯥ ꯀꯥꯎꯟꯁꯤꯜꯒꯤ ꯂꯥꯏꯐꯇꯥꯏꯝ ꯄ꯭ꯔꯁꯤꯗꯦꯟꯠ Ph. Gunachandra Sharma, Sangeet Natak Akademi awardee ꯁꯧꯒ꯭ꯔꯥꯛꯄꯝ ꯍꯦꯃꯟꯇ ꯑꯃꯗꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯄ꯭ꯔꯁꯤꯗꯦꯟꯠ M. ꯄꯨꯔꯅꯤꯃꯥꯁꯤ ꯂꯩꯃꯅ ꯄ꯭ꯔꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯋꯥꯉꯥꯡꯂꯣꯏꯁꯤꯡꯅ ꯍꯥꯏꯈꯤꯕꯗ, ꯍꯧꯖꯤꯛꯀꯤ ꯃꯇꯝꯗ ꯅꯨꯄꯤ ꯁꯨꯃꯥꯡ ꯂꯤꯂꯥ ꯑꯁꯤ ꯌꯣꯛꯈꯠꯄꯤꯕꯒꯤ ꯇꯉꯥꯏ ꯐꯗꯕ ꯂꯩꯔꯤ꯫ ꯅꯨꯄꯤ ꯁꯨꯃꯥꯡ ꯂꯤꯂꯥ ꯑꯁꯤ ꯃꯤꯌꯥꯝꯅ ꯄꯥꯛ ꯁꯟꯅ ꯌꯦꯡꯕꯤꯗ꯭ꯔꯕꯁꯨ, ꯉꯜꯂꯤꯉꯩ ꯃꯇꯝꯗꯒꯤ ꯃꯣꯏꯔꯥꯡ ꯄꯔꯕꯒꯤ ꯋꯥꯔꯤꯗꯒꯤ ꯍꯧꯔꯛꯈꯤꯕ ꯁꯨꯃꯥꯡ ꯂꯤꯂꯥꯗ ꯑꯆꯧꯕ ꯏꯅꯣꯠ ꯑꯃ ꯄꯤꯗꯨꯅ ꯂꯥꯛꯂꯤ꯫ ꯅꯨꯄꯤ ꯁꯨꯃꯥꯡ ꯂꯤꯂꯥ ꯌꯣꯛꯈꯠꯅꯕ ꯍꯣꯠꯅꯕꯗ ꯂꯩꯕꯥꯛ ꯃꯤꯌꯥꯝꯗꯁꯨ ꯑꯆꯧꯕ ꯊꯧꯗꯥꯡ ꯂꯧꯃꯤꯟꯅꯁꯤ ꯍꯥꯏꯈꯤ꯫ ꯆꯤꯐ ꯃꯤꯅꯤꯁꯇꯔꯒꯤ ꯑꯥꯔꯇꯤꯁꯁꯤꯡꯒꯤ ꯇꯦꯡꯕꯥꯡ ꯁ꯭ꯀꯤꯝ ꯑꯁꯤ ꯃꯅꯤꯄꯨꯔꯗ ꯂꯩꯔꯤꯕ ꯑꯥꯔꯠ ꯐꯣꯔꯝ ꯈꯨꯗꯤꯡꯃꯛꯇ ꯃꯥꯏꯄꯨꯅꯅ ꯆꯦꯟ ꯆꯣꯡꯂꯤꯕꯁꯤꯡꯕꯨ ꯊꯧꯅꯥ ꯍꯥꯞꯄꯤꯔꯕꯅꯤ꯫ ꯃꯗꯨ ꯈꯪꯅ ꯁ꯭ꯀꯤꯝ ꯑꯁꯤꯒꯤ ꯀꯥꯟꯅꯕ ꯂꯧꯃꯤꯟꯅꯁꯤ ꯍꯥꯏꯈꯤ꯫ ꯂꯣꯏꯁꯤꯜꯂꯛꯄꯗ ꯄꯨꯊꯣꯛꯂꯤꯕ ꯄ꯭ꯂꯦ ꯅꯣꯡꯗꯝꯈꯣꯜ ꯎꯠꯇꯨꯅ ꯑꯌꯦꯡꯕꯁꯤꯡꯒꯤ ꯄꯨꯛꯅꯤꯡ ꯆꯤꯡꯁꯤꯟꯈꯤ꯫ ꯁꯥꯟꯅꯕꯒꯤ ꯄꯥꯎ ꯄꯤꯖꯔꯤ꯫ ꯚꯨꯇꯥꯟꯒꯤ ꯊꯤꯝꯐꯧꯗ ꯂꯩꯕ ꯁꯨꯝꯍꯠꯅꯤꯡꯉꯥꯏ ꯑꯣꯏꯔꯤꯕ ꯆꯥꯡꯂꯤꯃꯤꯟꯊꯥꯡ ꯁ꯭ꯇꯦꯗꯤꯌꯝꯗ ꯁꯥꯟꯅꯈꯤꯕ South Asian Football Federation Under-16 Championship 2023ꯒꯤ ꯐꯥꯏꯅꯦꯜꯗ ꯏꯟꯗꯤꯌꯥꯅ ꯕꯪꯒ꯭ꯂꯥꯗꯦꯁꯄꯨ ꯄꯥꯟꯖꯤꯜ 2-0ꯗ ꯃꯥꯏꯊꯤꯕ ꯄꯤꯗꯨꯅ ꯆꯦꯝꯄꯤꯌꯟ ꯇꯥꯏꯇꯜ ꯂꯧꯈ꯭ꯔꯦ꯫ ꯏꯟꯗꯤꯌꯥꯒꯤ ꯑꯍꯥꯟꯕ ꯒꯣꯜ ꯑꯗꯨ ꯃꯅꯤꯄꯨꯔꯒꯤ ꯁꯥꯟꯅꯔꯣꯏ ꯚꯥꯔꯠ ꯂꯥꯏꯔꯦꯟꯖꯝꯅ ꯃꯦꯆ ꯑꯁꯤꯒꯤ 8ꯁꯨꯕ ꯃꯤꯅꯤꯠꯇ ꯆꯟꯈꯤ꯫ 74ꯁꯨꯕ ꯃꯤꯅꯤꯠꯇ ꯃꯅꯤꯄꯨꯔꯒꯤ ꯁꯥꯟꯅꯔꯣꯏ ꯂꯤꯚꯥꯏꯁ ꯖꯥꯡꯃꯤꯟꯂꯨꯟꯅ ꯑꯅꯤꯁꯨꯕ ꯒꯣꯜ ꯆꯟꯗꯨꯅ ꯏꯟꯗꯤꯌꯥꯅ ꯂꯥꯛꯆꯅ ꯕꯪꯒ꯭ꯂꯥꯗꯦꯁꯄꯨ ꯃꯥꯏꯊꯤꯕ ꯄꯤꯈꯤ꯫ ꯃꯇꯥꯡ ꯑꯁꯤꯗ ꯄꯟꯕ ꯌꯥꯕꯗꯤ ꯑꯍꯥꯟꯕ ꯒꯣꯜ ꯆꯟꯈꯤꯕ ꯚꯥꯔꯠ ꯂꯥꯏꯔꯦꯟꯖꯝ ꯃꯩꯇꯩꯅꯤ, ꯑꯗꯨꯒ ꯑꯅꯤꯁꯨꯕ ꯒꯣꯜ ꯆꯟꯈꯤꯕ ꯂꯤꯚꯥꯏꯁ ꯖꯥꯡꯃꯤꯟꯂꯨꯟꯅ ꯀꯨꯀꯤꯅꯤ ꯍꯥꯏꯔꯤ꯫ ꯏꯟꯗꯤꯌꯥꯒꯤ ꯇꯤꯝꯗ ꯁꯔꯨꯛ ꯌꯥꯈꯤꯕ ꯑꯇꯩ ꯁꯥꯟꯅꯔꯣꯏꯁꯤꯡ ꯑꯗꯨꯗꯤ ꯑꯍꯩꯕꯝ ꯁꯨꯔꯖ, ꯃꯥꯇꯦ ꯉꯝꯉꯧꯍꯧ, ꯀꯥꯔꯤꯁ ꯁꯣꯔꯥꯝ, ꯃꯣꯍꯝꯃꯗ ꯀꯥꯏꯐ, ꯂꯤꯚꯥꯏꯁ ꯖꯥꯡꯃꯤꯟꯂꯨꯟ, MD ꯑꯔꯕꯥꯁ, ꯚꯥꯔꯠ ꯂꯥꯏꯔꯦꯟꯖꯝ, ꯑꯔꯕꯣꯂꯪ ꯀꯔꯊꯥꯡꯃꯥꯎ, ꯕꯤꯁꯥꯜ ꯌꯥꯗꯕ, ꯕꯣꯕꯤ ꯁꯤꯡ, ꯁꯥꯝꯁꯟ ꯑꯍꯣꯡꯁꯥꯡꯕꯝ, ꯔꯤꯁꯤ ꯅꯤꯡꯊꯧꯈꯣꯡꯖꯝ, ꯌꯥꯏꯐꯔꯦꯝꯕ ꯆꯤꯉꯥꯈꯝ, ꯊꯧꯉꯝꯕ ꯎꯁꯝ ꯑꯃꯗꯤ ꯃꯟꯕꯥ ꯀꯨꯄꯔ ꯃꯥꯜꯖꯥꯡꯅꯤ꯫ ꯑꯍꯩꯕꯝ ꯁꯨꯔꯖ ꯁꯤꯡꯅ ꯕꯦꯁ ꯒꯣꯜꯀꯤꯄꯔ ꯑꯦꯋꯥꯔꯗ ꯐꯪꯈꯤ ꯑꯃꯁꯨꯡ ꯃꯣꯍꯝꯃꯗ ꯑꯔꯕꯥꯁꯅ ꯃꯣꯁ ꯚꯦꯂꯨꯑꯦꯕꯜ ꯄ꯭ꯂꯦꯌꯔ ꯐꯪꯕꯇ ꯅꯠꯇꯅ ꯍꯥꯏꯌꯦꯁ ꯁ꯭ꯀꯣꯔꯔ ꯑꯦꯋꯥꯔꯗꯁꯨ ꯐꯪꯈꯤ꯫ Good challenge there by India. Good pass. Here comes India. And that's gonna go right in. And first goal made by India. Goal number 1, India. What a fortunate incident. There was contact on the goalkeeper. He did make a save, but there was too much power there. It just went strolling right in. And look at the celebration from the fans of India. Yes, he does. He's gonna keep it in play. Passing it down. Good pass. Good move. And the attempt. And it's goal number 2. What a goal! Levi's with the second goal of the match. Team India. And look at the celebration from the fans. ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯗꯕꯜ ꯏꯟꯖꯤꯟꯒꯤ ꯂꯩꯉꯥꯛꯅ CSOꯁꯤꯡ ꯑꯃꯗꯤ ꯏꯃꯥ ꯏꯕꯦꯟꯁꯤꯡꯗ ꯏꯔꯥꯡ ꯑꯁꯤ ꯃꯥꯌꯣꯛꯅꯅꯕ ꯁꯤꯟꯅꯈ꯭ꯔꯕ꯭ꯔꯥ ꯍꯥꯏꯅ ꯄꯣꯂꯤꯇꯤꯀꯦꯜ ꯄꯥꯔꯇꯤ 10ꯒꯤ ꯂꯨꯆꯤꯡꯕꯁꯤꯡꯅ ꯍꯪꯂꯛꯂꯤ꯫ ꯑꯁꯥꯝ ꯔꯥꯏꯐꯜꯁꯅ ꯃꯤꯆꯝ ꯃꯤꯌꯥꯝꯗ ꯅꯣꯡꯃꯩꯅ ꯗꯥꯏꯔꯦꯛ ꯀꯥꯞꯄ ꯌꯥꯗꯦ, ꯃꯔꯥꯜ ꯂꯩꯕꯁꯤꯡꯒꯤ ꯃꯊꯛꯇ ꯑꯦꯛꯁꯟ ꯂꯧꯈꯠꯀꯗꯕꯅꯤ ꯍꯥꯏꯅ ꯁꯤꯇꯤꯖꯦꯟꯁ ꯐꯣꯔ ꯖꯁꯇꯤꯁꯅ ꯇꯛꯁꯤꯜꯂꯛꯂꯤ꯫ ꯃꯅꯤꯄꯨꯔꯗꯒꯤ ꯑꯁꯥꯝ ꯔꯥꯏꯐꯜꯁ ꯂꯧꯊꯣꯛꯍꯟꯅꯕ ꯏꯃꯥꯁꯤꯡꯅ ꯑꯀꯟꯕ ꯈꯣꯡꯖꯪ ꯆꯪꯁꯤꯟꯅꯕ ꯍꯣꯠꯅꯔꯒꯅꯤ ꯍꯥꯏꯅ ꯀꯣꯀꯣꯃꯤ ꯋꯤꯃꯦꯟ ꯋꯤꯡꯅ ꯐꯣꯡꯗꯣꯛꯈ꯭ꯔꯦ꯫ ꯅꯣꯔꯊ ꯏꯁ꯭ꯠ ꯋꯤꯟꯗꯣ TVꯅ ꯁꯟꯗꯣꯛꯆꯔꯤꯕ ꯅꯨꯃꯤꯗꯥꯡꯒꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯆꯟ ꯃꯥꯏꯕꯝꯅ ꯈꯨꯔꯨꯝꯖꯔꯤ꯫